ꯈꯣꯡꯖꯣꯝ ꯗꯦ ꯅꯨꯃꯤꯠꯇ ꯁ꯭ꯇꯦꯠꯀꯤ ꯐꯪꯁꯟ ꯑꯣꯏꯔꯒ ꯁ꯭ꯇꯦꯠ ꯁꯣꯡ ꯁꯛꯈꯤꯗꯕ ꯑꯗꯨ ꯀꯔꯤꯒꯤꯅꯣ ꯍꯥꯏꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯑꯣꯏꯅ ꯏꯔꯥꯡ ꯃꯔꯛꯇꯨꯗ ꯚꯥꯞ ꯑꯣꯏꯍꯧꯗꯕꯅꯤ ꯍꯥꯏꯅ CM ꯈꯦꯝꯆꯥꯟꯅ ꯐꯣꯡꯗꯣꯔꯛꯈ꯭ꯔꯦ ꯍꯥꯏꯔꯤ꯫ ꯉꯔꯥꯡ ꯀꯣꯀꯣꯃꯤꯅ ꯁꯤꯟꯗꯨꯅ ꯃꯅꯤꯄꯨꯔ ꯄꯨꯝꯕꯗ ꯆꯠꯊꯈꯤꯕ ꯈꯣꯡꯆꯠ ꯑꯗꯨꯗ ꯂꯥꯏꯕꯛ ꯊꯤꯕ ꯊꯧꯗꯣꯛ ꯑꯃꯗ ꯃꯌꯦꯡꯕꯝ ꯁꯣꯃꯣꯔꯖꯤꯠꯄꯨ ꯏꯃꯥ ꯀꯩꯊꯦꯜꯗ ꯂꯥꯏꯐ ꯑꯦꯇꯦꯝ ꯇꯧꯕꯤꯔꯝꯕ ꯊꯧꯗꯣꯛ ꯑꯀꯟꯕ ꯃꯑꯣꯡꯗ ꯌꯥꯅꯤꯡꯗꯦ, ꯑꯊꯨꯕꯗ ꯁꯦꯡꯗꯣꯔꯛꯀꯗꯕꯅꯤ ꯍꯥꯏꯅ ꯐꯣꯡꯗꯣꯔꯛꯂꯦ꯫ ꯁꯦꯟꯇ꯭ꯔꯦꯜ ꯁꯦꯀ꯭ꯌꯨꯔꯤꯇꯤ ꯐꯣꯔꯁꯅ ꯀꯨꯀꯤ ꯈꯨꯠꯂꯥꯏ ꯄꯥꯏꯕꯁꯤꯡꯗ ꯌꯨꯅꯤꯐꯣꯔꯝ ꯄꯤ ꯍꯥꯏꯅ ꯈꯅꯨꯊꯣꯠ ꯈꯣꯟꯅ ꯐꯣꯡꯗꯣꯔꯛꯈ꯭ꯔꯦ꯫ ꯏꯟꯗꯤꯌꯟ ꯑꯥꯔꯃꯤꯁꯤꯡꯅ ꯀꯨꯀꯤ ꯇꯦꯔꯣꯔꯤꯁꯁꯤꯡꯗ ꯑꯥꯔꯃꯤ ꯌꯨꯅꯤꯐꯣꯔꯝ ꯄꯤꯗꯨꯅ ꯃꯨꯂꯥꯝ ꯈꯨꯟꯗ ꯇꯥꯡꯈꯨꯜꯁꯤꯡꯗ ꯂꯥꯟꯗꯥꯍꯟꯕꯗ ꯃꯇꯦꯡ ꯄꯥꯡꯉꯤ ꯍꯥꯏꯅ ꯈꯅꯨꯊꯣꯠ ꯈꯣꯟ, ꯚꯣꯏꯁ ꯑꯣꯐ the Naga ꯌꯨꯠꯅ ꯑꯀꯟꯕ ꯃꯑꯣꯡꯗ ꯃꯔꯥꯜ ꯁꯤꯔꯛꯂꯤ꯫ ꯄ꯭ꯔꯦꯁꯇ ꯊꯥꯗꯣꯔꯛꯄ ꯆꯦꯔꯣꯜ ꯑꯃꯗ ꯈꯅꯨꯊꯣꯠ ꯈꯣꯟꯅ ꯍꯥꯏ, ꯊꯥꯖꯅꯤꯡꯉꯥꯏ ꯑꯣꯏꯕ ꯒ꯭ꯔꯥꯎꯟ ꯔꯤꯄꯣꯔꯠꯀꯤ ꯃꯇꯨꯡ ꯏꯟꯅ ꯏꯟꯗꯤꯌꯟ ꯑꯥꯔꯃꯤꯒꯤ ꯌꯨꯅꯤꯐꯣꯔꯝ ꯁꯦꯠꯄ ꯀꯨꯀꯤ ꯅꯥꯔꯀꯣ ꯇꯦꯔꯣꯔꯤꯁꯁꯤꯡꯅ ꯎꯈ꯭ꯔꯨꯜ ꯗꯤꯁꯇ꯭ꯔꯤꯛꯀꯤ ꯃꯨꯂꯥꯝ ꯈꯨꯟꯗ ꯅꯥꯒꯥ ꯚꯤꯂꯦꯖ ꯚꯣꯂꯨꯟꯇꯤꯌꯔꯁꯤꯡꯒꯤ ꯃꯊꯛꯇ ꯂꯥꯟꯗꯥꯅꯕ ꯏꯟꯗꯤꯌꯟ ꯑꯥꯔꯃꯤꯁꯤꯡꯅ ꯀꯨꯀꯤ ꯇꯦꯔꯣꯔꯤꯁꯁꯤꯡ ꯑꯗꯨꯕꯨ ꯄꯨꯊꯣꯛ ꯄꯨꯁꯤꯟ ꯇꯧꯏ ꯍꯥꯏꯕꯒꯤ ꯄꯥꯎ ꯐꯪꯉꯦ꯫ ꯑꯍꯥꯟꯕꯗ ꯅꯥꯒꯥ ꯚꯤꯂꯦꯖ ꯚꯣꯂꯨꯟꯇꯤꯌꯔꯁꯤꯡꯅ ꯂꯥꯛꯂꯤꯕꯁꯤꯡ ꯑꯗꯨ ꯏꯟꯗꯤꯌꯟ ꯁꯦꯀ꯭ꯌꯨꯔꯤꯇꯤ ꯐꯣꯔꯁ ꯑꯣꯏꯔꯕꯣꯏ ꯅꯤꯡꯗꯨꯅ ꯅꯣꯡꯃꯩ ꯀꯥꯞꯈꯤꯗꯦ꯫ ꯑꯗꯨꯝ ꯑꯣꯏꯅꯃꯛ, ꯈꯨꯠ ꯊꯣꯛꯅꯔꯕ ꯃꯇꯨꯡꯗ ꯃꯤꯁꯤ ꯃꯤꯅꯥ ꯑꯁꯣꯛ ꯑꯄꯟ ꯊꯣꯛꯅꯗꯨꯅ ꯃꯤꯑꯣꯏ ꯑꯃ ꯁꯤꯔꯒ ꯀꯌꯥ ꯁꯣꯛꯍꯜꯂꯕ ꯃꯇꯨꯡꯗ ꯃꯈꯣꯏꯒ ꯃꯥꯌꯣꯛꯅꯔꯤꯕ ꯑꯗꯨ ꯀꯨꯀꯤ ꯇꯦꯔꯣꯔꯤꯁꯁꯤꯡꯅꯤ ꯍꯥꯏꯕ ꯈꯪꯕ ꯉꯝꯈꯤ꯫ ꯃꯈꯣꯏꯅ ꯃꯃꯥꯡꯗ ꯂꯩꯔꯤꯕꯁꯤꯡ ꯑꯗꯨ ꯏꯪ ꯇꯞꯄ ꯐꯤꯕꯝ ꯄꯨꯔꯛꯅꯕ ꯍꯣꯠꯅꯔꯤꯕ ꯏꯟꯗꯤꯌꯟ ꯁꯦꯀ꯭ꯌꯨꯔꯤꯇꯤ ꯐꯣꯔꯁ ꯃꯥꯡꯍꯟꯈꯤ꯫ ꯃꯗꯨꯒꯤ ꯈꯨꯠ ꯍꯟꯕꯗ ꯀꯨꯀꯤ ꯇꯦꯔꯣꯔꯤꯁ ꯑꯅꯤ ꯍꯥꯠꯈꯤ꯫ ꯁꯤꯔꯤꯕ ꯃꯤꯑꯣꯏꯁꯤꯡ ꯑꯗꯨ ꯏꯟꯗꯤꯌꯟ ꯑꯥꯔꯃꯤꯒꯤ ꯌꯨꯅꯤꯐꯣꯔꯝ ꯁꯦꯠꯂꯝꯈꯤꯕ ꯑꯗꯨꯅ ꯏꯟꯗꯤꯌꯟ ꯑꯥꯔꯃꯤꯅ ꯀꯨꯀꯤ ꯇꯦꯔꯣꯔꯤꯁꯁꯤꯡꯗ ꯐꯤꯔꯣꯜ ꯈꯨꯠꯂꯥꯏ ꯄꯤꯕꯗ ꯅꯠꯇꯅ ꯃꯈꯣꯏꯕꯨ ꯄꯨꯊꯣꯛ ꯄꯨꯁꯤꯟ ꯇꯧꯕ, ꯂꯣꯏꯅꯅ ꯃꯈꯣꯏꯕꯨ ꯉꯥꯛ ꯁꯦꯜꯂꯗꯨꯅ ꯅꯥꯒꯥ ꯃꯤꯌꯥꯝꯒꯤ ꯃꯊꯛꯇ ꯄ꯭ꯔꯣꯛꯁꯤ ꯋꯥꯔ ꯆꯠꯊꯍꯜꯂꯦ ꯍꯥꯏꯔꯤ꯫ ꯃꯁꯤꯒꯤ ꯔꯤꯄꯣꯔꯠꯁꯤꯡ ꯑꯁꯤꯅ ꯑꯆꯨꯝꯕ ꯑꯣꯏꯔꯕꯗꯤ ꯃꯁꯤ ꯁ꯭ꯇꯦꯠ ꯁ꯭ꯄꯣꯟꯁꯔ ꯇꯦꯔꯣꯔꯤꯖꯝꯅꯤ ꯍꯥꯏꯔꯣꯏꯗꯕꯒꯤ ꯃꯔꯝ ꯂꯩꯇꯦ ꯍꯥꯏꯔꯤ꯫ ꯃꯁꯤꯒꯤ ꯈꯣꯡꯊꯥꯡ ꯑꯁꯤ ꯁꯁꯄꯦꯟꯁꯟ ꯑꯣꯐ ꯑꯣꯄꯔꯦꯁꯟꯅ ꯊꯣꯛꯍꯟꯕꯅꯤ ꯑꯃꯁꯨꯡ ꯃꯁꯤꯒꯤ ꯃꯈꯥꯗ ꯂꯣꯖꯤꯁꯇꯤꯛꯁ ꯑꯃꯁꯨꯡ ꯌꯨꯅꯤꯐꯣꯔꯝꯁꯤꯡ ꯀꯨꯀꯤ ꯃꯤꯂꯤꯇꯦꯟꯠꯁꯤꯡꯗ ꯑꯃꯨꯛ ꯄꯤꯔꯛꯂꯦ꯫ ꯏꯟꯗꯤꯌꯟ ꯑꯥꯔꯃꯤ ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯅ ꯅꯥꯒꯥꯁꯤꯡꯒꯤ ꯕꯪꯀꯔ ꯊꯨꯒꯥꯏꯔꯒ ꯀꯨꯀꯤꯁꯤꯡꯒꯤꯅ ꯁꯣꯛꯇꯅ ꯊꯝꯂꯦ꯫ ꯅꯥꯒꯥ ꯈꯨꯟꯁꯤꯡꯗ ꯅꯣꯡꯃꯩ ꯀꯥꯞꯁꯤꯟꯗꯨꯅ ꯂꯥꯟꯗꯥꯕ ꯃꯇꯝꯗꯅ ꯃꯈꯣꯏꯅ ꯌꯦꯡꯗꯨꯅ ꯂꯩꯊꯣꯛꯂꯤ꯫ ꯆꯠꯊꯔꯤꯕ ꯊꯧꯑꯣꯡ ꯑꯁꯤ ꯇꯥꯡꯈꯨꯜ ꯅꯥꯒꯥ ꯃꯤꯌꯥꯝꯒꯤ ꯃꯊꯛꯇ ꯖꯦꯅꯣꯁꯥꯏꯗ ꯆꯠꯊꯕꯅꯤ ꯍꯥꯏꯅ ꯂꯧꯏ ꯍꯥꯏꯔꯤ꯫ ꯀꯨꯀꯤ ꯇꯦꯔꯣꯔꯤꯁꯁꯤꯡꯅ ꯀꯝꯗꯧꯅ ꯏꯟꯗꯤꯌꯟ ꯑꯥꯔꯃꯤꯒꯤ ꯌꯨꯅꯤꯐꯣꯔꯝ ꯐꯪꯂꯤꯕꯅꯣ ꯑꯃꯁꯨꯡ ꯃꯈꯣꯏꯅ ꯀꯝꯗꯧꯅ ꯐ꯭ꯔꯟꯠ ꯂꯥꯏꯟꯗ ꯄꯨꯊꯣꯛ ꯄꯨꯁꯤꯟ ꯇꯧꯔꯤꯕꯅꯣ ꯍꯥꯏꯕꯗꯨ ꯃꯅꯤꯡ ꯇꯝꯕ ꯏꯟꯚꯦꯁꯇꯤꯒꯦꯇꯤꯡ ꯑꯦꯖꯦꯟꯁꯤ ꯑꯃꯕꯨ ꯊꯤꯒꯠꯍꯟꯅꯕ ꯗꯤꯃꯥꯟ ꯇꯧꯔꯛꯂꯤ꯫ ꯄꯨꯝꯅꯃꯛ ꯑꯁꯤ ꯁꯨꯒꯤ ꯃꯔꯨꯝꯗ ꯂꯣꯏꯅꯅ ꯆꯠꯊꯕ ꯑꯣꯏꯕꯅ ꯁꯨ ꯑꯦꯒ꯭ꯔꯤꯃꯦꯟꯠ ꯈꯨꯗꯛꯇ ꯍꯟꯗꯣꯛꯅꯕ ꯗꯤꯃꯥꯟ ꯇꯧꯔꯤ꯫ ꯃꯔꯝꯗꯤ ꯃꯁꯤꯅ ꯅꯥꯒꯥ ꯃꯤꯆꯝ ꯃꯤꯌꯥꯝꯒꯤ ꯃꯊꯛꯇ ꯂꯥꯟꯗꯥꯅꯕ ꯂꯥꯏꯁꯦꯟꯁ ꯄꯤꯕꯒ ꯃꯥꯟꯅꯔꯤ ꯍꯥꯏꯔꯤ꯫ ꯏꯟꯗꯤꯌꯟ ꯁ꯭ꯇꯦꯠ ꯑꯁꯤ ꯍꯧꯖꯤꯛ ꯅ꯭ꯌꯨꯇ꯭ꯔꯦꯜ ꯑꯣꯏꯅ ꯊꯕꯛ ꯇꯧꯗꯦ ꯍꯥꯏꯕꯁꯤ ꯃꯌꯦꯛ ꯁꯦꯡꯂꯛꯂꯦ ꯍꯥꯏꯅ ꯃꯔꯥꯜ ꯁꯤꯔꯗꯨꯅ ꯃꯁꯤ ꯅꯥꯒꯥ ꯃꯤꯌꯥꯝꯅ ꯃꯇꯝ ꯆꯨꯞꯄꯗ ꯅꯤꯡꯁꯤꯡꯗꯨꯅ ꯂꯩꯍꯧꯔꯒꯅꯤ ꯍꯥꯏꯔꯤ꯫ ꯀꯣꯀꯣꯃꯤꯅ ꯂꯨꯆꯤꯡꯕ ꯃꯤꯌꯥꯝꯒꯤ ꯈꯣꯡꯆꯠ ꯃꯄꯨꯡ ꯐꯥꯅ ꯆꯠꯇꯨꯅ ꯂꯩꯉꯥꯛꯇ ꯋꯥꯍꯪ ꯇꯔꯦꯠ ꯍꯪꯈ꯭ꯔꯦ꯫ ꯃꯤꯌꯥꯝꯒꯤ ꯈꯣꯡꯖꯪ ꯂꯥꯛꯁꯤꯟꯅꯕ ꯍꯣꯠꯅꯕꯗ ꯃꯤꯑꯣꯏ 23 ꯁꯣꯛꯂꯦ꯫ ꯀꯣꯀꯣꯃꯤꯒꯤ ꯊꯧꯃꯤ ꯑꯃ ꯃꯤꯌꯥꯝꯅ ꯇꯝꯊꯤꯅ ꯐꯨꯔꯛꯈ꯭ꯔꯦ꯫ ꯃꯅꯤꯄꯨꯔꯗ ꯊꯣꯛꯂꯤꯕ ꯇꯣꯉꯥꯟ ꯇꯣꯉꯥꯟꯕ ꯊꯧꯗꯣꯛꯁꯤꯡ ꯑꯁꯤꯗ ꯂꯩꯉꯥꯛꯅ ꯇꯨꯃꯤꯟꯅ ꯂꯩꯁꯤꯜꯂꯤꯕ ꯀꯔꯤꯒꯤꯅꯣ ꯍꯥꯏꯔꯗꯨꯅ Coordinating Committee on Manipur Integrity, ꯀꯣꯀꯣꯃꯤꯅ ꯁꯤꯟꯗꯨꯅ ꯉꯔꯥꯡ ꯃꯥꯏꯀꯩ ꯀꯌꯥꯗꯒꯤ ꯃꯤꯌꯥꯝ ꯍꯧꯔꯛꯇꯨꯅ ꯂꯩꯉꯥꯛꯇ ꯋꯥꯍꯪ ꯇꯔꯦꯠ ꯍꯪꯈ꯭ꯔꯦ꯫ ꯋꯥꯍꯪꯁꯤꯡ ꯑꯗꯨꯗꯤ ꯏꯟꯗꯤꯌꯥ ꯂꯩꯉꯥꯛꯅ ꯃꯅꯤꯄꯨꯔꯒꯤ ꯌꯦꯜꯍꯧꯃꯤꯁꯤꯡ ꯃꯨꯠꯊꯠꯅꯕ ꯆꯠꯊꯔꯤꯕ ꯄ꯭ꯔꯣꯛꯁꯤ ꯋꯥꯔ ꯑꯁꯤ ꯂꯦꯞꯍꯟꯅꯕ ꯃꯅꯤꯄꯨꯔ ꯂꯩꯉꯥꯛꯅ ꯊꯧꯅꯥ ꯂꯩꯅ ꯇꯛꯁꯤꯟꯕ ꯉꯝꯂꯔꯣꯏꯗ꯭ꯔꯥ? ꯃꯅꯤꯄꯨꯔꯗꯒꯤ ꯀꯨꯀꯤ ꯅꯥꯔꯀꯣ ꯇꯦꯔꯣꯔꯤꯖꯝ ꯃꯨꯠꯊꯠꯂꯔꯣꯏꯗ꯭ꯔꯥ? ꯇ꯭ꯔꯣꯡꯂꯥꯎꯕꯤꯗ ꯑꯉꯥꯡ ꯍꯥꯠꯄ ꯑꯃꯁꯨꯡ ꯇꯤ.ꯑꯦꯝ. ꯀꯁꯣꯝꯗ ꯇꯥꯡꯈꯨꯜ ꯃꯤꯆꯝ ꯑꯅꯤ ꯍꯥꯠꯈꯤꯕ ꯇꯦꯔꯣꯔꯤꯁꯁꯤꯡ ꯐꯥꯗꯨꯅ ꯋꯥꯌꯦꯜ ꯆꯠꯊꯔꯒ ꯃꯤꯌꯥꯝꯗ ꯖꯁꯇꯤꯁ ꯐꯪꯍꯜꯂꯔꯣꯏꯗ꯭ꯔꯥ? ꯇ꯭ꯔꯣꯡꯂꯥꯎꯕꯤꯗ ꯁꯤ.ꯑꯥꯔ.ꯄꯤ.ꯑꯦꯐꯅ ꯃꯤꯆꯝ ꯑꯍꯨꯝ ꯍꯥꯠꯈꯤꯕ ꯑꯗꯨ ꯖꯨꯗꯤꯁꯤꯌꯦꯜ ꯏꯟꯀ꯭ꯋꯥꯔꯤ ꯇꯧꯔꯒ ꯃꯔꯥꯜ ꯂꯩꯕ ꯁꯤ.ꯑꯥꯔ.ꯄꯤ.ꯑꯦꯐ ꯄꯥꯔꯁꯅꯦꯜꯁꯤꯡꯒꯤ ꯃꯊꯛꯇ ꯑꯦꯛꯁꯟ ꯂꯧꯈꯠꯂꯔꯣꯏꯗ꯭ꯔꯥ? ꯑꯥꯏ.ꯗꯤ.ꯄꯤꯁꯤꯡ ꯑꯀꯛꯅꯕ ꯃꯇꯝꯒꯤ ꯃꯅꯨꯡꯗ ꯃꯌꯨꯝ ꯃꯌꯨꯝꯗ ꯍꯟꯖꯤꯜꯍꯟꯅꯕ ꯊꯕꯛ ꯂꯧꯈꯠꯂꯔꯣꯏꯗ꯭ꯔꯥ? ꯃꯅꯤꯄꯨꯔ ꯒꯚꯔꯟꯃꯦꯟꯠꯅꯁꯨ ꯑꯦꯕ꯭ꯔꯣꯒꯦꯠ ꯇꯧꯍꯜꯂꯔꯣꯏꯗ꯭ꯔꯥ? ꯑꯔꯣꯏꯕꯗ ꯑꯦꯟ.ꯑꯥꯔ.ꯁꯤ ꯇꯧꯗꯨꯅ ꯏꯂꯤꯒꯦꯜ ꯏꯃꯤꯒ꯭ꯔꯦꯟꯠꯁꯤꯡ ꯇꯛꯊꯣꯛꯅꯕ ꯊꯕꯛ ꯇꯧꯔꯔꯣꯏꯗ꯭ꯔꯥ ꯍꯥꯏꯕꯁꯤꯡ ꯑꯁꯤꯅꯤ꯫ ꯋꯥꯍꯪꯁꯤꯡ ꯑꯁꯤ ꯍꯪꯅꯕ ꯀꯣꯀꯣꯃꯤꯅ ꯂꯥꯎꯊꯣꯛꯈꯤꯕ ꯃꯤꯌꯥꯝꯒꯤ ꯈꯣꯡꯖꯪ ꯁꯔꯨꯛ ꯌꯥꯅꯕ ꯃꯥꯏꯀꯩ ꯀꯌꯥꯗꯒꯤ ꯃꯤꯌꯥꯝ ꯍꯧꯔꯛꯇꯨꯅ ꯆꯤꯐ ꯃꯤꯅꯤꯁꯇꯔ ꯁꯦꯀ꯭ꯔꯦꯇꯔꯤꯌꯦꯠꯀꯤ ꯃꯥꯏꯀꯩꯗ ꯊꯣꯝꯖꯤꯟꯅꯔꯛꯈꯤ꯫ ꯂꯝꯐꯦꯜꯗ ꯂꯩꯕ ꯀꯣꯀꯣꯃꯤꯒꯤ ꯑꯣꯐꯤꯁꯇꯒꯤ ꯍꯧꯔꯒ ꯀꯣꯀꯣꯃꯤꯒꯤ ꯊꯧꯃꯤꯁꯤꯡꯅ ꯆꯤꯐ ꯃꯤꯅꯤꯁꯇꯔ ꯁꯦꯀ꯭ꯔꯦꯇꯔꯤꯌꯦꯠ ꯇꯝꯅ ꯂꯥꯛꯈꯤꯕ ꯔꯦꯂꯤꯗ ꯂꯝꯕꯤꯗ ꯂꯩꯔꯝꯕ ꯃꯤꯌꯥꯝꯁꯨ ꯌꯥꯎꯁꯤꯜꯂꯛꯇꯨꯅ ꯔꯦꯂꯤ ꯑꯗꯨꯅ ꯏꯃꯥ ꯀꯩꯊꯦꯜ ꯌꯧꯔꯛꯄ ꯃꯇꯝꯗ ꯑꯆꯧꯕ ꯔꯦꯂꯤ ꯑꯃ ꯑꯣꯏꯈꯤ꯫ ꯎꯔꯤꯄꯣꯛ ꯃꯥꯏꯀꯩꯗꯒꯤ ꯂꯥꯛꯈꯤꯕ ꯃꯤꯌꯥꯝ ꯑꯃꯒ ꯀꯣꯀꯣꯃꯤꯒꯤ ꯔꯦꯂꯤ ꯑꯗꯨꯒ ꯄꯨꯟꯁꯤꯟꯅꯗꯨꯅ ꯃꯈꯥ ꯇꯥꯅ ꯆꯤꯐ ꯃꯤꯅꯤꯁꯇꯔ ꯑꯣꯐꯤꯁ ꯇꯝꯅ ꯂꯥꯛꯄ ꯃꯇꯝꯗ ꯁꯦꯀ꯭ꯌꯨꯔꯤꯇꯤ ꯄꯥꯔꯁꯅꯦꯜꯁꯤꯡꯅ ꯀꯪꯂꯥꯒꯤ ꯅꯣꯡꯆꯨꯞ ꯊꯪꯕ ꯒꯦꯠꯇ ꯇ꯭ꯔꯥꯐꯤꯛ ꯄꯣꯏꯟꯠꯇ ꯃꯤꯌꯥꯝ ꯑꯗꯨ ꯊꯠꯇꯨꯅ ꯊꯝꯂꯒ ꯀꯣꯀꯣꯃꯤꯒꯤ ꯃꯤꯍꯨꯠ ꯈꯔ ꯈꯟꯒꯠꯇꯨꯅ ꯂꯩꯉꯥꯛꯇ ꯃꯦꯃꯣꯔꯦꯟꯗꯝ ꯄꯤꯁꯤꯟꯕ ꯊꯥꯈꯤ꯫ ꯑꯃꯔꯣꯝꯗ ꯉꯔꯥꯡꯒꯤ ꯏꯍꯧ ꯑꯗꯨꯒꯤ ꯁꯔꯨꯛ ꯑꯃ ꯑꯣꯏꯅ ꯑꯋꯥꯡ ꯃꯥꯏꯀꯩꯗꯒꯤ ꯃꯁꯤꯡ ꯌꯥꯝꯂꯕ ꯃꯤꯑꯣꯏ ꯀꯌꯥ ꯈꯨꯔꯥꯏ ꯂꯝꯂꯣꯡ ꯇꯝꯅ ꯑꯆꯧꯕ ꯔꯦꯂꯤ ꯂꯥꯛꯈꯤ꯫ ꯔꯦꯂꯤ ꯑꯗꯨꯅ ꯂꯝꯂꯣꯡ ꯌꯧꯔꯛꯄ ꯃꯇꯝꯗ ꯂꯩꯉꯥꯛ ꯎꯅꯔꯨꯅꯕ ꯃꯤꯍꯨꯠ ꯈꯟꯒꯠꯅꯕ ꯍꯣꯠꯅꯔꯤꯉꯩ ꯇꯤꯟꯁꯤꯠ ꯔꯣꯗ ꯃꯥꯏꯀꯩꯗꯒꯤ ꯂꯥꯛꯈꯤꯕ ꯌꯥꯝꯂꯕ ꯃꯤꯌꯥꯝ ꯑꯃꯒ ꯑꯃꯨꯛ ꯄꯨꯟꯁꯤꯜꯂꯛꯄꯗꯒꯤ ꯄꯨꯂꯤꯁꯅ ꯃꯤꯌꯥꯝ ꯑꯗꯨ ꯀꯟꯇ꯭ꯔꯣꯜ ꯇꯧꯕ ꯉꯝꯗꯕꯗꯒꯤ ꯇꯤꯌꯔ ꯒ꯭ꯌꯥꯁ, ꯃꯣꯞ ꯕꯣꯝꯅꯆꯤꯡꯕ ꯀꯥꯞꯁꯤꯟꯗꯨꯅ ꯃꯤꯌꯥꯝ ꯑꯗꯨ ꯇꯥꯟꯈꯥꯏꯈꯤ꯫ ꯂꯣꯏꯅꯅ ꯇꯣꯉꯥꯟ ꯇꯣꯉꯥꯟꯕ ꯃꯥꯏꯀꯩ ꯀꯌꯥꯗꯒꯤ ꯈꯣꯡꯖꯪ ꯂꯥꯛꯅꯈꯤ꯫ ꯑꯃꯔꯣꯝꯗ ꯏꯝꯐꯥꯜ ꯃꯣꯔꯦ ꯂꯝꯕꯤ ꯄꯔꯦꯡꯗꯁꯨ ꯃꯁꯤꯡ ꯌꯥꯝꯂꯕ ꯃꯤꯌꯥꯝ ꯊꯣꯛꯂꯛꯇꯨꯅ ꯆꯤꯐ ꯃꯤꯅꯤꯁꯇꯔ ꯁꯦꯀ꯭ꯔꯦꯇꯔꯤꯌꯦꯠ ꯇꯝꯅ ꯔꯦꯂꯤ ꯂꯥꯛꯈꯤ꯫ ꯃꯤꯌꯥꯝꯒꯤ ꯈꯣꯡꯖꯪ ꯑꯗꯨꯅ ꯁꯤꯡꯖꯃꯩ ꯁꯨꯄꯔ ꯃꯥꯔꯀꯦꯠ ꯌꯧꯔꯛꯄꯗ ꯁꯦꯀ꯭ꯌꯨꯔꯤꯇꯤꯅ ꯊꯠꯂꯒ ꯃꯈꯥ ꯇꯥꯅ ꯆꯠꯍꯟꯈꯤꯗꯦ꯫ ꯃꯥꯏꯀꯩ ꯁꯤꯟꯕ ꯊꯨꯡꯅ ꯉꯔꯥꯡ ꯆꯪꯁꯤꯟꯈꯤꯕ ꯈꯣꯡꯖꯪ ꯑꯗꯨꯗ ꯁꯦꯀ꯭ꯌꯨꯔꯤꯇꯤ ꯑꯃꯁꯨꯡ ꯈꯣꯡꯖꯪꯂꯣꯏꯁꯤꯡꯒ ꯃꯨꯛꯅꯈꯤꯕ ꯀꯌꯥ ꯑꯗꯨꯗ ꯃꯤꯑꯣꯏ 30 ꯔꯣꯝ ꯑꯁꯣꯛ ꯑꯄꯟ ꯅꯪꯈꯤ ꯍꯥꯏꯔꯤ꯫ ꯅꯥꯀꯜ ꯑꯃꯔꯣꯝꯗ ꯀꯣꯀꯣꯃꯤꯒꯤ ꯋꯥꯍꯪꯒꯤ ꯄꯥꯎꯈꯨꯝ ꯄꯤꯈ꯭ꯔꯦ, ꯇꯦꯔꯣꯔꯤꯁꯁꯤꯡ ꯂꯣꯏꯁꯤꯜꯂꯒꯅꯤ ꯍꯥꯏꯅ ꯒꯣꯕꯤꯟꯗꯥꯁꯅ ꯐꯣꯡꯗꯣꯔꯛꯈ꯭ꯔꯦ꯫ ꯀꯣꯀꯣꯃꯤꯅ ꯂꯩꯉꯥꯛꯇ ꯄꯤꯁꯤꯟꯈꯤꯕ ꯋꯥꯍꯪ ꯇꯔꯦꯠꯀꯤ ꯄꯥꯎꯈꯨꯝ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯄꯤꯔꯛꯈ꯭ꯔꯦ꯫ ꯑꯋꯥꯡ ꯅꯣꯡꯄꯣꯛ ꯏꯟꯗꯤꯌꯥꯗ ꯂꯩꯔꯤꯕ ꯇꯦꯔꯣꯔꯤꯁ ꯈꯨꯗꯤꯡꯃꯛ 2029 ꯐꯥꯎꯕꯗ ꯂꯣꯏꯁꯤꯟꯅꯕ ꯏꯟꯗꯤꯌꯥ ꯑꯃꯁꯨꯡ ꯃꯅꯤꯄꯨꯔ ꯂꯩꯉꯥꯛꯀꯤ ꯆꯞ ꯆꯥꯕ ꯄꯥꯟꯗꯝ ꯊꯝꯂꯤ ꯍꯥꯏꯅ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ ꯕꯥꯕꯨꯄꯥꯔꯥꯗ ꯂꯩꯕ CM ꯁꯦꯀ꯭ꯔꯦꯇꯔꯤꯌꯦꯠꯇ ꯉꯔꯥꯡ ꯄꯥꯎꯃꯤꯁꯤꯡꯒ ꯎꯅꯕꯗ ꯍꯣꯝ ꯃꯤꯅꯤꯁꯇꯔ ꯒꯣꯕꯤꯟꯗꯥꯁꯅ ꯍꯥꯏ, ꯊꯥ ꯑꯁꯤꯒꯤ 7ꯇ ꯇ꯭ꯔꯣꯡꯂꯥꯎꯕꯤꯗ ꯊꯣꯛꯈꯤꯕ ꯂꯥꯏꯕꯛ ꯊꯤꯕ ꯊꯧꯗꯣꯛ ꯑꯗꯨꯒꯤ ꯃꯇꯨꯡꯗ ꯃꯅꯤꯄꯨꯔꯒꯤ ꯑꯣꯏꯔꯛꯂꯤꯕ ꯐꯤꯕꯝ ꯑꯁꯤꯒꯤ ꯃꯇꯥꯡꯗ ꯈꯟꯅ ꯅꯩꯅꯕ ꯍꯥꯏꯗꯨꯅ ꯀꯣꯀꯣꯃꯤꯒꯤ ꯃꯤꯍꯨꯠꯁꯤꯡ ꯂꯩꯉꯥꯛꯅ ꯋꯥꯔꯤ ꯁꯥꯅꯅꯕ ꯆꯦꯄꯥꯎ ꯊꯥꯈꯤꯕꯅꯤ꯫ ꯑꯗꯨꯕꯨ ꯂꯩꯉꯥꯛꯅ ꯑꯋꯥꯡꯕ ꯊꯥꯛꯀꯤ ꯃꯤꯐꯝ ꯑꯃ ꯀꯣꯀꯣꯃꯤꯒꯤ ꯃꯤꯍꯨꯠꯁꯤꯡꯒ ꯂꯣꯏꯅꯅ ꯄꯥꯡꯊꯣꯛꯅꯕ ꯊꯝꯈꯤꯕ ꯋꯥꯐꯝ ꯑꯗꯨ ꯀꯃꯤꯇꯤ ꯑꯁꯤꯒꯤ ꯁꯥꯏꯠꯇꯒꯤ ꯗꯤꯀ꯭ꯂꯥꯏꯟ ꯇꯧꯔꯛꯇꯨꯅ ꯃꯈꯣꯏ ꯂꯥꯛꯈꯤꯗꯦ꯫ ꯑꯩꯈꯣꯏ ꯄꯨꯝꯅꯃꯛꯅ ꯈꯪꯃꯤꯟꯅꯒꯗꯕꯗꯤ ꯃꯥꯂꯦꯝꯗ ꯊꯣꯛꯄ ꯂꯥꯟ ꯄꯨꯝꯅꯃꯛ ꯇꯦꯕꯜꯗ ꯂꯣꯏꯁꯤꯟꯈꯤꯕ ꯉꯥꯛꯇꯅꯤ꯫ ꯃꯔꯝ ꯑꯗꯨꯅ ꯋꯥꯔꯤ ꯁꯥꯟꯅꯗꯨꯅ ꯏꯪ ꯇꯞꯄ ꯄꯨꯔꯛꯅꯕ ꯑꯩꯈꯣꯏ ꯄꯨꯝꯅꯃꯛꯅ ꯍꯣꯠꯅꯃꯤꯟꯅꯕꯒꯤ ꯇꯉꯥꯏ ꯐꯗꯕ ꯂꯩ ꯍꯥꯏꯕꯁꯤ ꯈꯪꯃꯤꯟꯅꯕ ꯆꯪꯏ꯫ ꯇ꯭ꯔꯣꯡꯂꯥꯎꯕꯤꯒꯤ ꯊꯧꯗꯣꯛ ꯊꯣꯛꯐꯝꯗ ꯉꯔꯥꯡ IG ꯑꯃꯅ ꯂꯨꯆꯤꯡꯕ NIA team ꯑꯃ ꯆꯠꯇꯨꯅ ꯊꯕꯛ ꯊꯧꯔꯝ ꯄꯥꯏꯈꯠꯄ ꯍꯧꯈ꯭ꯔꯦ꯫ ꯆꯞ ꯆꯥꯕ ꯑꯃ ꯍꯦꯛ ꯈꯪꯕꯒ ꯊꯧꯗꯣꯛ ꯑꯗꯨꯒꯤ ꯃꯇꯥꯡꯗ ꯂꯩꯉꯥꯛꯅ ꯃꯤꯌꯥꯝꯗ ꯃꯌꯦꯛ ꯁꯦꯡꯅ ꯈꯪꯍꯟꯒꯅꯤ ꯍꯥꯏꯅꯁꯨ ꯐꯣꯡꯗꯣꯛꯈꯤ꯫ ꯀꯨꯀꯤ ꯏꯟꯄꯤꯅ ꯑꯔꯥꯟꯕ ꯄꯥꯎ ꯁꯟꯗꯣꯛꯂꯦ ꯍꯥꯏꯅ ꯑꯔꯥꯝꯕꯥꯏꯅ ꯊꯝꯂꯛꯂꯦ꯫ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯁꯤꯀꯤꯕꯨꯡ ꯍꯥꯏꯔꯤꯕ ꯃꯐꯝ ꯑꯁꯤꯗ ꯇꯥꯡꯈꯨꯜ ꯃꯤꯂꯤꯇꯦꯟꯠꯁꯤꯡꯒ ꯃꯩꯇꯩ ꯒ꯭ꯔꯨꯞ ꯑꯔꯥꯝꯕꯥꯏ ꯇꯦꯡꯒꯣꯜꯒꯤ ꯃꯤꯑꯣꯏ 50 ꯂꯩꯔꯒ ꯀꯨꯀꯤꯒꯤ ꯃꯥꯌꯣꯛꯇ ꯊꯕꯛ ꯆꯠꯊꯔꯦ ꯍꯥꯏꯅ ꯀꯨꯀꯤ ꯏꯟꯄꯤ ꯃꯅꯤꯄꯨꯔꯅ ꯐꯣꯡꯗꯣꯔꯛꯂꯤꯕ ꯋꯥꯐꯝ ꯑꯗꯨ ꯌꯨꯝꯐꯝ ꯌꯥꯎꯗꯕ ꯑꯔꯥꯟꯕ ꯄꯥꯎꯅꯤ ꯍꯥꯏꯅ ꯑꯔꯥꯝꯕꯥꯏ ꯇꯦꯡꯒꯣꯜꯒꯤ ꯖꯦꯅꯔꯦꯜ ꯍꯦꯗꯀ꯭ꯋꯥꯔꯇꯔꯒꯤ ꯀꯟꯇ꯭ꯔꯣꯜ ꯔꯨꯝ ꯑꯣꯄꯔꯦꯇꯔ ꯈꯥꯕ ꯃꯉꯥꯡꯅ ꯊꯥꯗꯣꯔꯛꯄ ꯆꯦꯔꯣꯜ ꯑꯃꯅ ꯐꯣꯡꯗꯣꯔꯛꯂꯦ꯫ ꯄꯟꯕ ꯌꯥꯕꯗꯤ ꯀꯨꯀꯤ ꯏꯟꯄꯤ ꯃꯅꯤꯄꯨꯔꯅ ꯑꯔꯥꯝꯕꯥꯏ ꯇꯦꯡꯒꯣꯜꯒꯤ ꯃꯦꯝꯕꯔ 50ꯒ ꯂꯣꯏꯅꯅ ꯇꯥꯡꯈꯨꯜꯒꯤ ꯈꯨꯠꯂꯥꯏ ꯄꯥꯏꯕ ꯃꯤꯂꯤꯇꯦꯟꯠꯁꯤꯡꯒ ꯎꯈ꯭ꯔꯨꯜꯒꯤ ꯁꯤꯀꯤꯕꯨꯡ, ꯁꯔꯩꯈꯣꯡ, TM Kasom, ꯂꯩꯉꯥꯡꯆꯤꯡ ꯑꯃꯗꯤ ꯊꯣꯌꯤ ꯍꯥꯏꯔꯤꯕ ꯃꯐꯝꯁꯤꯡꯗ ꯂꯩꯗꯨꯅ ꯖꯣꯏꯟꯠ ꯃꯤꯂꯤꯇꯦꯟꯠ ꯑꯦꯛꯇꯤꯚꯤꯇꯤ ꯆꯠꯊꯗꯨꯅ ꯂꯩꯔꯦ ꯍꯥꯏꯅ ꯆꯥꯎꯅ ꯃꯔꯥꯜ ꯁꯤꯔꯛꯈꯤꯕꯅꯤ꯫ ꯂꯣꯏꯅꯅ ꯁ꯭ꯇꯦꯠ ꯒꯚꯔꯟꯃꯦꯟꯠꯁꯨ ꯆꯥꯎꯅ ꯃꯔꯥꯜ ꯁꯤꯔꯗꯨꯅ ꯑꯔꯥꯝꯕꯥꯏ ꯇꯦꯡꯒꯣꯜ ꯑꯃꯗꯤ ꯇꯥꯡꯈꯨꯜ ꯃꯤꯂꯤꯇꯦꯟꯠꯁꯤꯡꯒ ꯄꯨꯟꯁꯤꯟꯗꯨꯅ ꯀꯨꯀꯤꯁꯤꯡꯒꯤ ꯃꯥꯌꯣꯛꯇ ꯊꯕꯛ ꯇꯧꯔꯛꯂꯤꯕ ꯑꯁꯤ ꯁꯦꯀ꯭ꯌꯨꯔꯤꯇꯤ ꯃꯇꯤꯛ ꯆꯥꯅ ꯊꯝꯗꯕꯒꯤꯅꯤ꯫ ꯃꯁꯤꯅ ꯃꯔꯝ ꯑꯣꯏꯔꯒ ꯀꯨꯀꯤ ꯃꯤꯆꯝ ꯃꯤꯌꯥꯝꯗ ꯃꯤꯄꯥꯏꯕ ꯑꯃꯗꯤ ꯑꯀꯤꯕ ꯄꯣꯛꯍꯜꯂꯦ꯫ ꯊꯧꯑꯣꯡ ꯑꯁꯤꯒꯤ ꯃꯇꯥꯡꯗ ꯏꯟꯗꯤꯌꯥ ꯒꯚꯔꯟꯃꯦꯟꯠꯅ ꯈꯨꯗꯛꯇ ꯑꯈꯟꯅꯕ ꯃꯤꯠꯌꯦꯡ ꯆꯪꯒꯗꯕꯅꯤ ꯍꯥꯏꯅꯁꯨ ꯗꯤꯃꯥꯟ ꯇꯧꯔꯛꯈꯤꯕꯅꯤ꯫ ꯀꯨꯀꯤ ꯏꯟꯄꯤ ꯃꯅꯤꯄꯨꯔꯅ ꯐꯣꯡꯗꯣꯔꯛꯂꯤꯕ ꯋꯥꯐꯝꯁꯤꯡ ꯑꯁꯤ ꯑꯔꯥꯟꯕ ꯑꯃꯗꯤ ꯌꯨꯝꯐꯝ ꯌꯥꯎꯗꯕ ꯋꯥꯐꯝꯅꯤ ꯍꯥꯏꯔꯗꯨꯅ ꯑꯔꯥꯝꯕꯥꯏ ꯇꯦꯡꯒꯣꯜꯒꯤ ꯖꯦꯅꯔꯦꯜ ꯍꯦꯗꯀ꯭ꯋꯥꯔꯇꯔꯒꯤ ꯀꯟꯇ꯭ꯔꯣꯜ ꯔꯨꯝ ꯑꯣꯄꯔꯦꯇꯔ ꯈꯥꯕ ꯃꯉꯥꯡꯒꯤ ꯆꯦꯔꯣꯜ ꯑꯗꯨꯅ ꯃꯈꯥ ꯇꯥꯅ ꯐꯣꯡꯗꯣꯔꯛꯈꯤꯕꯗ, ꯍꯧꯖꯤꯛ ꯑꯣꯏꯔꯤꯕ ꯐꯤꯕꯝ ꯑꯁꯤꯗ ꯕꯐꯔ ꯖꯣꯟ ꯊꯝꯖꯤꯟꯈꯤꯕ ꯃꯔꯝꯅ ꯃꯩꯇꯩ ꯑꯃꯠꯇ ꯎꯈ꯭ꯔꯨꯜꯗ ꯆꯪꯕ ꯉꯝꯗꯅ ꯂꯩꯔꯤꯕꯅꯤ꯫ ꯑꯁꯤꯒꯨꯝꯕ ꯃꯇꯝ ꯑꯁꯤꯗ ꯀꯨꯀꯤ ꯏꯟꯄꯤ ꯃꯅꯤꯄꯨꯔꯅ ꯎꯈ꯭ꯔꯨꯜꯒꯤ ꯃꯐꯝ ꯀꯌꯥꯗ ꯑꯔꯥꯝꯕꯥꯏ ꯇꯦꯡꯒꯣꯜꯒꯤ ꯃꯦꯝꯕꯔ 50 ꯔꯣꯝ ꯂꯩꯔꯦ ꯍꯥꯏꯔꯤꯕ ꯋꯥꯐꯝ ꯑꯁꯤ ꯂꯩꯕꯥꯛ ꯃꯤꯌꯥꯝꯗ ꯂꯥꯟꯅ ꯎꯍꯟꯅꯕ ꯑꯇꯝꯅꯅ ꯁꯤꯜꯂꯛꯄ ꯊꯧꯑꯣꯡ ꯑꯃꯅꯤ ꯍꯥꯏꯅꯁꯨ ꯐꯣꯡꯗꯣꯔꯛꯂꯦ꯫ ꯅꯥꯒꯥ ꯈꯨꯠꯂꯥꯏ ꯄꯥꯏꯕꯁꯤꯡꯅ ꯍꯥꯠꯄꯅꯤ ꯍꯥꯏꯅ ꯐꯣꯡꯗꯣꯔꯛꯈ꯭ꯔꯦ꯫ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯃꯨꯂꯥꯝ ꯚꯤꯂꯦꯖꯇ ꯑꯦꯄ꯭ꯔꯤꯜ 24ꯗ ꯅꯥꯒꯥ ꯈꯨꯠꯂꯥꯏ ꯄꯥꯏꯕꯁꯤꯡꯅ ꯀꯨꯀꯤꯒꯤ ꯃꯤꯆꯝ ꯑꯅꯤ ꯍꯥꯠꯇꯣꯛꯄꯤꯔꯦ ꯍꯥꯏꯅ ꯁꯗꯔ ꯍꯤꯜꯁ ꯀꯨꯀꯤ ꯋꯤꯃꯦꯟꯁ ꯌꯨꯅꯤꯌꯟ ꯃꯣꯡꯀꯣꯠ ꯆꯦꯄꯨ ꯑꯃꯗꯤ ꯖꯥꯂꯦꯡꯕꯨꯡꯒꯤ ꯚꯤꯂꯦꯖꯔꯁꯤꯡꯅ ꯀ꯭ꯂꯦꯝ ꯇꯧꯔꯛꯈꯤꯕꯒ ꯂꯣꯏꯅꯅ ꯑꯀꯟꯕ ꯃꯑꯣꯡꯗ ꯌꯥꯅꯤꯡꯗꯕ ꯐꯣꯡꯗꯣꯔꯛꯈ꯭ꯔꯦ꯫ ꯅꯥꯒꯥꯒꯤ ꯈꯨꯠꯂꯥꯏ ꯄꯥꯏꯕꯁꯤꯡꯅ ꯍꯥꯠꯇꯣꯛꯄꯤꯈ꯭ꯔꯕ ꯄꯥꯎꯃꯤꯂꯨꯟ ꯍꯥꯎꯂꯥꯏ ꯑꯃꯗꯤ ꯂꯦꯠꯂꯥꯜ ꯁꯤꯇꯜꯍꯧ ꯑꯅꯤꯃꯛ ꯀꯨꯀꯤ ꯐꯨꯔꯨꯞ ꯑꯃꯗꯤ ꯃꯁꯥꯒꯤ ꯂꯝꯕꯨ ꯉꯥꯛꯆꯕ ꯃꯤꯆꯝꯅꯤ꯫ ꯑꯁꯤꯒꯨꯝꯕ ꯃꯤꯆꯝ ꯑꯅꯤꯕꯨ ꯅꯥꯒꯥ ꯈꯨꯠꯂꯥꯏ ꯄꯥꯏꯕꯁꯤꯡꯅ ꯃꯤꯅꯨꯡꯁꯤ ꯂꯩꯇꯅ ꯍꯥꯠꯇꯣꯛꯄꯤꯕꯒꯤ ꯊꯧꯑꯣꯡ ꯌꯥꯅꯤꯡꯗꯦ꯫ ꯂꯣꯏꯅꯅ ꯅꯥꯒꯥꯒꯤ ꯈꯨꯠꯂꯥꯏ ꯄꯥꯏꯕꯁꯤꯡꯅ ꯃꯨꯂꯥꯝ ꯁꯣꯡꯄꯦꯟ ꯚꯤꯂꯦꯖ ꯑꯃꯗꯤ ꯊꯪꯅꯕꯗ ꯂꯩꯕ ꯌꯨꯝ ꯀꯌꯥ ꯃꯩ ꯊꯥꯗꯣꯛꯈꯤꯕꯅ ꯃꯔꯝ ꯑꯣꯏꯔꯒ ꯆꯝꯖꯔꯕ ꯀꯨꯀꯤꯒꯤ ꯅꯨꯄꯤ ꯑꯉꯥꯡ ꯀꯌꯥ ꯑꯋꯥꯐꯝꯗ ꯇꯥꯔꯦ꯫ ꯃꯔꯝ ꯑꯗꯨꯅ ꯒꯚꯔꯟꯃꯦꯟꯠꯅ ꯍꯤꯔꯝ ꯑꯁꯤꯒꯤ ꯃꯇꯥꯡꯗ ꯑꯆꯨꯝꯕ ꯋꯥꯌꯦꯜ ꯐꯪꯍꯟꯅꯕ ꯍꯣꯠꯅꯒꯗꯕꯅꯤ ꯍꯥꯏꯔꯤ꯫ ꯃꯣꯔꯦꯔꯣꯝꯗ ꯄꯦꯇ꯭ꯔꯣꯜ ꯑꯃꯁꯨꯡ ꯗꯤꯖꯜ ꯄꯨꯁꯤꯟꯅꯕ ꯍꯣꯠꯅꯔꯝꯕ ꯒꯥꯔꯤ ꯇꯔꯦꯠ ꯐꯥꯔꯦ ꯍꯥꯏꯔꯦ꯫ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯗ ꯉꯔꯥꯡ ꯃꯣꯔꯦꯔꯣꯝꯗ ꯄ꯭ꯂꯥꯁꯇꯤꯛ ꯀꯟꯇꯦꯅꯔ 48ꯗ ꯄꯦꯇ꯭ꯔꯣꯜ ꯑꯃꯁꯨꯡ ꯗꯤꯖꯜ ꯍꯥꯞꯇꯨꯅ ꯄꯨꯁꯤꯟꯅꯕ ꯍꯣꯠꯅꯔꯝꯕ ꯒꯥꯔꯤ ꯇꯔꯦꯠ ꯁꯦꯀ꯭ꯌꯨꯔꯤꯇꯤ ꯐꯣꯔꯁꯅ ꯐꯥꯔꯦ ꯍꯥꯏꯔꯦ꯫ ꯒꯥꯔꯤꯁꯤꯡ ꯑꯁꯤ ꯆꯥꯟꯗꯦꯜ ꯗꯤꯁꯇ꯭ꯔꯤꯛꯀꯤ ꯅ꯭ꯌꯨ ꯂꯝꯀꯥꯝ ꯈꯨꯟꯇꯛꯇꯒꯤ ꯃꯤꯑꯣꯏ ꯑꯅꯤ ꯑꯃꯁꯨꯡ ꯇꯦꯡꯅꯧꯄꯜ ꯗꯤꯁꯇ꯭ꯔꯤꯛꯇꯒꯤ ꯃꯤꯑꯣꯏ ꯃꯉꯥꯅ ꯊꯧꯔꯛꯈꯤꯕꯅꯤ꯫ ꯒꯥꯔꯤꯁꯤꯡ ꯑꯁꯤꯒꯤ ꯃꯅꯨꯡꯗ ꯏꯀꯣ ꯚꯦꯟ ꯃꯉꯥ, ꯕꯣꯂꯦꯔꯣ ꯄꯤꯀꯞ ꯚꯦꯟ ꯑꯃ ꯑꯃꯁꯨꯡ ꯇꯥꯇꯥ ꯖꯣꯙꯥ ꯑꯃ ꯌꯥꯎꯔꯤ꯫ ꯇꯥꯇꯥ ꯖꯣꯙꯥꯗꯨꯒꯤ ꯔꯦꯖꯤꯁꯇ꯭ꯔꯦꯁꯟ ꯅꯝꯕꯔꯅ MN09B0071ꯅꯤ ꯍꯥꯏꯔꯤ꯫ ꯃꯤꯑꯣꯏ ꯇꯔꯨꯛ ꯐꯥꯔꯦ ꯍꯥꯏꯔꯤ꯫ ꯄꯨꯂꯤꯁ ꯀꯟꯇ꯭ꯔꯣꯜ ꯔꯨꯝꯅ ꯉꯔꯥꯡ ꯅꯨꯃꯤꯗꯥꯡ ꯊꯣꯔꯛꯄ ꯆꯦꯔꯣꯜ ꯑꯃꯗ ꯒ꯭ꯔꯦꯇꯔ ꯏꯝꯐꯥꯜ ꯑꯦꯔꯤꯌꯥꯗ ꯃꯤꯌꯥꯝꯒꯤ ꯏꯪ ꯇꯞꯄ ꯊꯨꯒꯥꯏꯕ ꯑꯃꯁꯨꯡ ꯚꯥꯏꯑꯣꯂꯦꯟꯁ ꯊꯣꯛꯍꯟꯕꯗ ꯆꯦꯟꯅꯕꯅꯤ ꯍꯥꯏꯕ ꯃꯤꯑꯣꯏ ꯇꯔꯨꯛ ꯐꯥꯔꯦ ꯍꯥꯏꯔꯤ꯫ ꯆꯦꯔꯣꯜꯁꯤꯡꯒꯤ ꯃꯇꯨꯡ ꯏꯟꯅ ꯐꯥꯔꯕꯁꯤꯡꯗꯤ ꯏꯝꯐꯥꯜ ꯋꯦꯁ ꯗꯤꯁꯇ꯭ꯔꯤꯛꯀꯤ ꯂꯝꯁꯥꯡ ꯂꯥꯏꯉꯝ ꯈꯨꯜꯗꯒꯤ ꯌꯨꯝꯅꯥꯝ ꯁꯣꯝꯅꯥꯊ ꯑꯦꯂꯥꯏꯁ ꯅꯣꯡꯁꯥꯕ, ꯆꯍꯤ 21, ꯅꯝꯕꯣꯜ PSꯇ ꯀꯣꯟꯕ ꯍꯩꯀ꯭ꯔꯨꯖꯝ ꯃꯃꯥꯡ ꯂꯩꯀꯥꯏꯗꯒꯤ ꯅꯤꯡꯊꯧꯖꯝ ꯄ꯭ꯔꯦꯝ, ꯆꯍꯤ 25, ꯁꯨꯒꯅꯨ ꯆꯥꯏꯔꯦꯜ ꯑꯋꯥꯡ ꯂꯩꯀꯥꯏꯗꯒꯤ ꯕꯥꯃꯣꯟ ꯂꯩꯀꯥꯏꯗ ꯂꯩꯔꯕ ꯁꯣꯔꯣꯛꯈꯥꯏꯕꯝ ꯔꯨꯁꯇꯝ, ꯆꯍꯤ 25, ꯅꯣꯡꯄꯣꯛ ꯁꯟꯖꯦꯟꯕꯝ ꯈꯨꯂꯦꯟꯗꯒꯤ ꯉꯔꯥꯡꯕꯝ ꯌꯥꯏꯈꯣꯝꯕ, ꯆꯍꯤ 25, ꯁꯥꯕꯨꯡꯈꯣꯛ ꯈꯨꯅꯧꯗꯒꯤ ꯋꯥꯡꯈꯦꯝ ꯏꯉꯣ ꯃꯩꯇꯩ, ꯆꯍꯤ 30 ꯑꯃꯁꯨꯡ ꯁꯥꯕꯨꯡꯈꯣꯛꯇꯒꯤ ꯃꯣꯏꯔꯥꯡꯊꯦꯝ ꯅꯥꯎꯕ ꯃꯩꯇꯩ, ꯆꯍꯤ 24ꯅꯤ ꯍꯥꯏꯔꯤ꯫ ꯑꯁꯥꯝ ꯔꯥꯏꯐꯜꯁꯅ ꯂꯝꯕꯤ ꯊꯤꯡꯕ ꯈꯨꯟꯖꯥꯁꯤꯡꯗ ꯒꯥꯔꯤ ꯊꯧꯖꯤꯜꯂꯛꯄꯗ ꯃꯔꯤ ꯁꯣꯛꯂꯦ ꯍꯥꯏꯔꯤ꯫ ꯎꯈ꯭ꯔꯨꯜ ꯗꯤꯁꯇ꯭ꯔꯤꯛꯀꯤ ꯃꯅꯨꯡ ꯆꯟꯕ ꯇꯥꯡꯈꯨꯜꯁꯤꯡꯒꯤ ꯈꯨꯜ ꯈꯔꯗ ꯁꯨꯗ ꯂꯩꯕ ꯀꯨꯀꯤ ꯃꯤꯂꯤꯇꯦꯟꯠꯁꯤꯡꯅ ꯌꯥꯝꯅ ꯇꯣꯏꯅ ꯅꯣꯡꯃꯩ ꯑꯃꯁꯨꯡ ꯕꯣꯝ ꯀꯥꯞꯁꯤꯟꯗꯨꯅ ꯑꯦꯇꯦꯛ ꯆꯠꯊꯔꯛꯂꯕꯁꯨ, ꯈꯨꯟꯖꯥꯁꯤꯡꯕꯨ ꯉꯥꯛ ꯁꯦꯟꯒꯅꯤ ꯍꯥꯏꯗꯨꯅ ꯂꯩꯔꯛꯂꯤꯕ ꯁ꯭ꯇꯦꯠ ꯑꯃꯗꯤ ꯁꯦꯟꯇ꯭ꯔꯦꯜ ꯐꯣꯔꯁꯁꯤꯡꯅ ꯑꯁꯤꯒꯨꯝꯕ ꯃꯈꯜꯒꯤ ꯊꯧꯗꯣꯛꯁꯤꯡ ꯊꯣꯛꯍꯟꯗꯕ ꯉꯝꯗ꯭ꯔꯦ ꯍꯥꯏꯔꯗꯨꯅ, ꯈꯣꯏꯁꯥꯎꯅꯔꯕ ꯈꯨꯟꯖꯥꯁꯤꯡꯅ ꯂꯝꯕꯤ ꯊꯤꯡꯖꯤꯟꯗꯨꯅ ꯎꯈ꯭ꯔꯨꯜ ꯗꯤꯁꯇ꯭ꯔꯤꯛꯇ ꯁꯦꯀ꯭ꯌꯨꯔꯤꯇꯤ ꯐꯣꯔꯁꯁꯤꯡ ꯆꯪꯕꯤꯔꯛꯂꯒꯅꯨ ꯍꯥꯏꯗꯨꯅ ꯂꯝꯕꯤ ꯊꯤꯡꯕꯒꯤ ꯈꯣꯡꯖꯪ ꯆꯪꯁꯤꯜꯂꯤꯉꯩꯗ ꯑꯁꯥꯝ ꯔꯥꯏꯐꯜꯁꯀꯤ ꯕꯨꯂꯦꯠ ꯄ꯭ꯔꯨꯐ ꯀꯦꯁꯄꯔ ꯇ꯭ꯔꯛ ꯑꯃꯅ ꯈꯣꯡꯖꯪ ꯆꯪꯁꯤꯜꯂꯤꯕ ꯈꯨꯟꯖꯥꯁꯤꯡ ꯇꯝꯅ ꯊꯧꯖꯤꯜꯂꯛꯄꯗ ꯈꯨꯟꯖꯥ ꯃꯔꯤ ꯁꯣꯛꯇꯨꯅ ꯂꯥꯏꯀꯠꯅꯈ꯭ꯔꯦ ꯍꯥꯏꯔꯤ꯫ ꯊꯧꯗꯣꯛ ꯑꯁꯤ ꯉꯔꯥꯡ ꯅꯨꯡꯊꯤꯜ ꯄꯨꯡ 1ꯔꯣꯝ ꯇꯥꯔꯛꯄꯗ ꯎꯈ꯭ꯔꯨꯜ ꯗꯤꯁꯇ꯭ꯔꯤꯛꯀꯤ ꯇꯥꯂꯨꯏ ꯈꯨꯜꯒꯤ ꯆꯤꯡꯈꯣꯡꯒꯤ ꯂꯝꯕꯤꯒꯤ ꯃꯐꯝ ꯑꯃꯗ ꯊꯣꯛꯈꯤꯕꯅꯤ꯫ ꯃꯐꯝ ꯑꯗꯨꯗ ꯈꯨꯟꯖꯥꯁꯤꯡꯅ ꯁꯦꯀ꯭ꯌꯨꯔꯤꯇꯤ ꯐꯣꯔꯁꯁꯤꯡ ꯎꯈ꯭ꯔꯨꯜꯗ ꯆꯪꯕꯤꯔꯛꯂꯒꯅꯨ ꯍꯥꯏꯗꯨꯅ ꯂꯝꯕꯤꯗ ꯎ ꯋꯥ ꯅꯨꯡꯅꯆꯤꯡꯕ ꯄꯩꯁꯤꯟꯗꯨꯅ ꯈꯣꯡꯖꯪ ꯆꯪꯁꯤꯜꯂꯤꯉꯩꯗ ꯑꯁꯥꯝ ꯔꯥꯏꯐꯜꯁꯀꯤ ꯒꯥꯔꯤ ꯑꯁꯤꯅ ꯅꯝꯗꯨꯅ ꯊꯧꯖꯤꯜꯂꯛꯄꯗ ꯑꯁꯣꯛ ꯑꯄꯟ ꯌꯥꯎꯈꯤꯕꯅꯤ꯫ ARK ꯄꯥꯔꯁꯅꯦꯜꯁꯤꯡ ꯑꯗꯨꯅ ꯈꯣꯡꯖꯪ ꯆꯪꯁꯤꯜꯂꯤꯕ ꯈꯨꯟꯖꯥꯁꯤꯡ ꯇꯝꯅ ꯒꯥꯔꯤ ꯊꯧꯖꯤꯜꯂꯛꯇꯨꯅ ꯑꯁꯣꯛ ꯑꯄꯟ ꯌꯥꯎꯍꯟꯈ꯭ꯔꯕꯁꯨ ꯍꯟꯅ ꯌꯦꯡꯂꯝꯗꯨꯅ ꯑꯊꯤꯡꯕ ꯊꯝꯂꯤꯕ ꯃꯐꯝ ꯑꯗꯨꯗꯒꯤ ꯅꯥꯟꯊꯣꯛꯇꯨꯅ ꯆꯠꯈꯤ ꯍꯥꯏꯔꯤ꯫ ꯊꯧꯗꯣꯛ ꯑꯁꯤ ꯊꯣꯔꯛꯄꯗꯒꯤ ꯍꯦꯟꯅ ꯈꯣꯏꯁꯥꯎꯅꯔꯕ ꯈꯨꯟꯖꯥꯁꯤꯡꯅ ꯂꯝꯕꯤ ꯊꯤꯡꯕꯒꯤ ꯈꯣꯡꯖꯪ ꯄꯥꯛꯊꯣꯛ ꯆꯥꯎꯊꯣꯛꯍꯜꯂꯛꯇꯨꯅ ꯍ꯭ꯌꯨꯃꯤ ꯑꯦꯔꯤꯌꯥ ꯐꯥꯎꯕ ꯀꯣꯟꯁꯤꯜꯂꯛꯇꯨꯅ ꯈꯣꯡꯖꯪ ꯆꯪꯁꯤꯟꯈꯤ꯫ ꯊꯧꯗꯣꯛ ꯑꯁꯤꯒꯤ ꯃꯇꯥꯡꯗ ꯐꯪꯕ ꯃꯈꯥ ꯇꯥꯕ ꯔꯤꯄꯣꯔꯠꯀꯤ ꯃꯇꯨꯡ ꯏꯟꯅꯗꯤ ꯑꯁꯥꯝ ꯔꯥꯏꯐꯜꯁꯀꯤ ꯄꯥꯔꯁꯅꯦꯜꯁꯤꯡ ꯑꯗꯨꯅ ꯂꯝꯕꯤ ꯊꯤꯡꯕꯒꯤ ꯈꯣꯡꯖꯪ ꯆꯪꯁꯤꯜꯂꯤꯕ ꯈꯨꯟꯖꯥꯁꯤꯡ ꯇꯝꯅ ꯒꯥꯔꯤ ꯊꯧꯖꯤꯟꯗꯨꯅ ꯑꯁꯣꯛ ꯑꯄꯟ ꯅꯪꯍꯜꯂꯕ ꯃꯇꯨꯡꯗ ꯃꯐꯝ ꯑꯗꯨꯗꯒꯤ ꯅꯥꯟꯊꯣꯛꯇꯨꯅ ꯆꯠꯈꯤꯕꯇ ꯅꯠꯇꯅ ꯅꯣꯡꯃꯩ ꯔꯥꯎꯟ ꯀꯌꯥꯁꯨ ꯀꯥꯞꯂꯝꯈꯤ ꯍꯥꯏꯔꯤ꯫ ꯁꯣꯛꯂꯕ ꯃꯤꯑꯣꯏꯁꯤꯡꯒꯤ ꯃꯅꯨꯡꯗꯒꯤ ꯅꯨꯄꯥ ꯑꯃꯒ ꯅꯨꯄꯤ ꯑꯃꯒꯗꯤ ꯎꯈ꯭ꯔꯨꯜ ꯗꯤꯁꯇ꯭ꯔꯤꯛ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯁꯦꯟꯁꯁ ꯇꯧꯗꯅ NRC ꯇꯧꯕ ꯌꯥꯗꯦ, NRCꯒꯤ ꯃꯇꯥꯡꯗ ꯍꯦꯟꯅ ꯈꯪꯅꯕ ꯑꯈꯪ ꯑꯍꯩ ꯇꯥꯟꯅꯔꯤ ꯍꯥꯏꯅ CMꯅ ꯐꯣꯡꯗꯣꯔꯛꯈ꯭ꯔꯦ꯫ ꯁꯦꯟꯁꯁ ꯇꯧꯗꯅ NRC ꯇꯧꯕ ꯌꯥꯗꯦ, ꯃꯅꯤꯄꯨꯔꯗ NRC ꯇꯧꯕꯒꯤ ꯃꯇꯥꯡꯗ ꯂꯩꯔꯤꯕ ꯆꯃꯝꯅꯕ ꯀꯣꯛꯍꯟꯅꯕ ꯑꯈꯪ ꯑꯍꯩꯁꯤꯡ ꯇꯥꯟꯅꯔꯤ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ ꯉꯔꯥꯡ ꯆꯤꯐ ꯃꯤꯅꯤꯁꯇꯔ ꯁꯦꯀ꯭ꯔꯦꯇꯔꯤꯌꯦꯠꯇ ꯄꯥꯡꯊꯣꯛꯈꯤꯕ ꯄꯥꯎꯒꯤ ꯃꯤꯐꯝ ꯑꯃꯗ NRC ꯇꯧꯕꯒꯤ ꯃꯇꯥꯡꯗ ꯄꯥꯎꯆꯦꯁꯤꯅ ꯍꯪꯕ ꯋꯥꯍꯪꯒꯤ ꯄꯥꯎꯈꯨꯝ ꯄꯤꯔꯗꯨꯅ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯤꯐꯝ ꯑꯗꯨꯗ ꯃꯍꯥꯛꯅ ꯃꯈꯥ ꯇꯥꯅ ꯍꯥꯏ, NRC ꯇꯧꯕ ꯍꯥꯏꯕꯁꯤ ꯁꯦꯟꯁꯁꯇ ꯌꯨꯝꯐꯝ ꯑꯣꯏꯔꯒ ꯇꯧꯒꯗꯕꯅꯤ, ꯑꯗꯨꯅ ꯁꯦꯟꯁꯁ ꯇꯧꯗꯅ NRC ꯇꯧꯕ ꯌꯥꯗꯦ꯫ ꯃꯅꯤꯄꯨꯔꯗ NRC ꯇꯧꯕ ꯍꯥꯏꯔꯒ ꯃꯤꯌꯥꯝꯅ ꯄꯥꯝꯂꯤꯕ ꯑꯁꯤ NRC ꯍꯥꯟꯅ ꯇꯧꯔꯒ ꯁꯦꯟꯁꯁ ꯀꯣꯟꯅ ꯇꯧꯕ ꯍꯥꯏꯕꯅꯤ꯫ ꯃꯁꯤꯗꯤ ꯆꯃꯝꯅꯕ ꯑꯃ ꯑꯣꯏꯍꯜꯂꯦ꯫ ꯍꯤꯔꯝ ꯑꯁꯤꯒꯤ ꯃꯇꯥꯡꯗ ꯃꯤꯌꯥꯝ ꯑꯃꯁꯨꯡ ꯂꯩꯉꯥꯛꯀꯤ ꯃꯔꯛꯇ ꯂꯩꯔꯤꯕ ꯆꯃꯝꯅꯕꯁꯤꯡ ꯀꯣꯛꯅꯅꯕ ꯂꯩꯉꯥꯛꯅ ꯁꯦꯃꯤꯅꯥꯔ ꯑꯃ ꯁꯤꯟꯅꯕ ꯊꯧꯔꯥꯡꯁꯨ ꯄꯥꯏꯈꯠꯂꯦ꯫ ꯃꯁꯤꯗꯁꯨ ꯅꯠꯇꯅ ꯑꯁꯥꯝꯗ NRC ꯇꯧꯕꯗ ꯊꯦꯡꯅꯈꯤꯕ ꯆꯍꯤ 13 ꯑꯦꯛꯁꯄꯤꯔꯤꯌꯦꯟꯁ ꯂꯩꯔꯕ ꯂꯣꯌꯔ ꯑꯃꯒꯁꯨ ꯇꯥꯟꯅꯗꯨꯅ ꯃꯅꯤꯄꯨꯔꯗꯁꯨ ꯀꯔꯤ ꯇꯧꯕ ꯌꯥꯏ ꯍꯥꯏꯕ ꯈꯟꯅꯔꯤ꯫ ꯏꯟꯗꯤꯌꯥꯗ NRC ꯇꯧꯈꯤꯕ ꯁ꯭ꯇꯦꯠ ꯑꯁꯤ ꯑꯁꯥꯝ ꯈꯛꯇꯅꯤ, ꯑꯗꯨꯕꯨ ꯁꯨꯄ꯭ꯔꯤꯝ ꯀꯣꯔꯠꯀꯤ ꯗꯤꯔꯦꯛꯇꯤꯚ ꯑꯃꯒꯤ ꯃꯇꯨꯡ ꯏꯟꯅ ꯇꯧꯈꯤꯕꯅꯤ꯫ ꯃꯅꯤꯄꯨꯔꯗ NRC ꯇꯧꯅꯕ ꯍꯣꯠꯅꯕꯗ ꯂꯩꯔꯤꯕ ꯆꯃꯝꯅꯕꯁꯤꯡ ꯑꯁꯤ ꯍꯥꯟꯅ ꯀꯣꯛꯍꯟꯅꯕ ꯃꯊꯧ ꯇꯥꯏ꯫ NRCꯒꯤ ꯃꯔꯝꯗ ꯃꯤꯌꯥꯝ ꯈꯪꯕ ꯋꯥꯠꯂꯤꯕꯅꯤꯅ ꯃꯁꯤ ꯍꯥꯟꯅ ꯈꯪꯅꯕ ꯁꯦꯃꯤꯅꯥꯔ ꯑꯁꯤ ꯄꯥꯡꯊꯣꯛꯂꯒ ꯑꯦꯛꯁꯄꯥꯔꯠꯁꯤꯡꯒ ꯂꯣꯏꯅꯅ ꯀꯝꯗꯧꯅ NRC ꯇꯧꯅꯕ ꯋꯥꯏꯠ ꯄꯦꯄꯔ ꯑꯃꯗ ꯄꯨꯊꯣꯛꯂꯒ NRC ꯇꯧꯅꯕ ꯍꯣꯠꯅꯁꯤ ꯍꯥꯏꯅ ꯃꯍꯥꯛꯅ ꯐꯣꯡꯗꯣꯛꯈꯤ꯫ ꯀꯨꯀꯤꯒꯤ ꯃꯥꯏꯀꯩꯗꯒꯤꯅ ꯐꯨꯜ ꯁ꯭ꯀꯦꯜ ꯁꯦꯜꯐ ꯗꯤꯐꯦꯟꯁ ꯇꯧꯔꯒꯅꯤ ꯍꯥꯏꯅ ꯐꯣꯡꯗꯣꯔꯛꯈ꯭ꯔꯦ꯫ ꯅꯥꯀꯜ ꯑꯃꯔꯣꯝꯗꯅ ꯅꯥꯒꯥꯒꯤ ꯃꯥꯏꯀꯩꯗꯒꯤꯅ ꯀꯨꯀꯤ ꯃꯤꯂꯤꯇꯦꯟꯠꯁꯤꯡꯗ ꯌꯨꯅꯤꯐꯣꯔꯝ ꯄꯤꯕ ꯊꯤꯖꯤꯟꯒꯗꯕꯅꯤ ꯍꯥꯏꯔꯤ꯫ ꯎꯈ꯭ꯔꯨꯜꯗ ꯅꯍꯥꯟ ꯊꯣꯛꯈꯤꯕ ꯅꯣꯡꯃꯩ ꯀꯥꯞꯅꯈꯤꯕ ꯊꯧꯗꯣꯛꯇꯨꯒꯤ ꯃꯇꯨꯡꯗ ꯀꯨꯀꯤ CSO working ꯀꯃꯤꯇꯤꯗ ꯑꯀꯟꯕ ꯋꯥꯔꯅꯤꯡ ꯄꯤꯔꯗꯨꯅ ꯀꯨꯀꯤ ꯚꯤꯂꯦꯖꯇ ꯑꯦꯇꯦꯛ ꯆꯠꯊꯕ ꯑꯗꯨ ꯇꯁꯦꯡꯅ ꯂꯥꯟ ꯂꯥꯎꯊꯣꯛꯄꯅꯤ ꯍꯥꯏꯅ ꯂꯧꯒꯅꯤ꯫ ꯃꯔꯝ ꯑꯗꯨꯅ ꯀꯔꯤꯒꯨꯝꯕ ꯐꯤꯕꯝ ꯑꯁꯤ ꯂꯨꯁꯤꯜꯂꯛꯂꯕꯗꯤ ꯀꯨꯀꯤꯁꯤꯡꯅ ꯐꯨꯜ ꯁ꯭ꯀꯦꯜ ꯁꯦꯜꯐ ꯗꯤꯐꯦꯟꯁꯀꯤ ꯊꯕꯛ ꯂꯧꯈꯠꯂꯒꯅꯤ꯫ ꯃꯗꯨꯒꯤꯗꯃꯛ ꯁ꯭ꯇꯦꯠ ꯑꯃꯁꯨꯡ ꯁꯦꯟꯇꯔꯅ ꯔꯦꯁꯄꯣꯟꯁꯤꯕꯤꯂꯤꯇꯤ ꯄꯨꯒꯗꯕꯅꯤ ꯍꯥꯏꯔꯤ꯫ ꯀꯨꯀꯤ CSO working ꯀꯃꯤꯇꯤꯅ ꯊꯣꯛꯄ ꯆꯦꯔꯣꯜ ꯑꯃꯒꯤ ꯃꯇꯨꯡ ꯏꯟꯅ ꯇꯥꯡꯈꯨꯜ ꯃꯤꯂꯤꯇꯦꯟꯠꯁꯤꯡꯅ ꯅꯤꯡꯊꯤꯖꯅ ꯁꯦꯝ ꯁꯥꯗꯨꯅ ꯅꯍꯥꯟ ꯃꯨꯂꯥꯝ, ꯁꯣꯡꯐꯦꯜ, ꯃꯣꯡꯀꯣꯠ ꯆꯦꯄꯨ, ꯁꯪꯀꯥꯏ ꯑꯃꯁꯨꯡ ꯖꯥꯂꯦꯟꯕꯨꯡꯗ ꯂꯥꯟꯗꯥꯔꯛꯈꯤꯕꯅꯤ ꯍꯥꯏꯔꯤ꯫ ꯅꯍꯥꯟ ꯊꯣꯛꯈꯤꯕ ꯊꯧꯗꯣꯛ ꯑꯗꯨ ꯑꯌꯨꯛ ꯑꯉꯟꯕꯗ ꯇꯥꯡꯈꯨꯜ ꯈꯨꯠꯂꯥꯏ ꯄꯥꯏꯕꯁꯤꯡꯅ ꯁꯤꯔꯥꯡꯈꯣꯡ ꯑꯃꯁꯨꯡ ꯁꯤꯅꯥꯀꯩꯊꯦꯜꯒꯤ ꯃꯥꯏꯀꯩ ꯀꯌꯥꯗꯒꯤ ꯂꯥꯟꯗꯥꯔꯛꯄꯅꯤ꯫ ꯃꯈꯣꯏꯅ ꯃꯨꯂꯥꯝ ꯑꯃꯁꯨꯡ ꯁꯣꯡꯐꯦꯜꯒꯤ ꯃꯔꯛꯇ ꯂꯩꯕ IBR ꯑꯃꯗ ꯑꯦꯝꯕꯨꯁ ꯆꯠꯊꯕꯗ ꯀꯨꯀꯤ ꯚꯤꯂꯦꯖ ꯚꯣꯂꯨꯟꯇꯤꯌꯔ ꯑꯅꯤ ꯄꯥꯎꯃꯤꯂꯨꯟ ꯍꯥꯎꯂꯥꯏ ꯑꯃꯁꯨꯡ ꯂꯦꯠꯂꯥꯟ ꯁꯤꯠꯂꯧ ꯁꯤꯈꯤ꯫ ꯊꯧꯗꯣꯛꯇꯨꯗ ꯄꯨꯟꯅ ꯃꯤ ꯃꯥꯄꯜ ꯑꯁꯣꯛ ꯑꯄꯟ ꯅꯪꯈꯤꯕꯅꯤ ꯍꯥꯏꯔꯤ꯫ ꯊꯧꯗꯣꯛ ꯑꯗꯨꯗ ꯃꯣꯂꯥꯝ ꯚꯤꯂꯦꯖꯀꯤ ꯌꯨꯝ 16 ꯃꯩ ꯊꯥꯗꯣꯛꯇꯨꯅ ꯑꯃꯥ ꯑꯇꯥ ꯊꯣꯛꯈꯤ꯫ ꯑꯗꯨꯕꯨ ꯃꯔꯤꯁꯨꯕ ꯃꯍꯥ ꯔꯦꯖꯤꯃꯦꯟꯠꯅ ꯃꯇꯝ ꯆꯥꯅ ꯂꯥꯛꯇꯨꯅ ꯊꯤꯡꯍꯧꯕꯗꯒꯤ ꯃꯈꯥ ꯇꯥꯅ ꯑꯁꯣꯛ ꯑꯄꯟ ꯅꯪꯈꯤꯗꯕꯅꯤ ꯍꯥꯏꯔꯤ꯫ ꯃꯐꯝ ꯑꯗꯨꯗ ꯁꯦꯀ꯭ꯌꯨꯔꯤꯇꯤ ꯐꯣꯔꯁ ꯑꯃꯁꯨꯡ BSF ꯄꯥꯔꯁꯅꯦꯜꯁꯤꯡꯅ ꯔꯦꯁꯀ꯭ꯌꯨ ꯑꯣꯄꯔꯦꯁꯟ ꯆꯠꯊꯕꯒ ꯂꯣꯏꯅꯅ ꯃꯤ ꯀꯌꯥ ꯁꯥꯐꯒꯗꯕ ꯃꯐꯝꯗ ꯊꯩꯗꯣꯛꯈꯤ ꯍꯥꯏꯔꯤ꯫ ꯄꯨꯂꯤꯁꯅ ꯊꯧꯗꯣꯛ ꯊꯣꯛꯐꯝꯗ ꯊꯤꯖꯤꯟꯕꯗ ꯊꯧꯗꯣꯛ ꯑꯗꯨꯗ ꯁꯤꯖꯤꯟꯅꯔꯤꯕ ꯅꯣꯡꯃꯩ ꯃꯔꯨꯁꯤꯡ ꯑꯗꯨ ꯁ꯭ꯇꯦꯠꯀꯤ ꯑꯥꯔꯃꯔꯤꯗꯒꯤ ꯂꯨꯠ ꯇꯧꯈꯤꯕ ꯈꯨꯠꯂꯥꯏꯁꯤꯡꯒ ꯃꯔꯤ ꯂꯩꯅꯩ꯫ ꯇꯥꯡꯈꯨꯜꯒꯤ ꯃꯤꯂꯤꯇꯦꯟꯠ NSCN-EFꯅ ꯊꯧꯗꯣꯛ ꯑꯗꯨ ꯆꯠꯊꯕꯅꯤ꯫ ꯎꯈ꯭ꯔꯨꯜ ꯗꯤꯁꯇ꯭ꯔꯤꯛꯇꯒꯤ ꯀꯨꯀꯤꯁꯤꯡ ꯇꯥꯟꯊꯣꯛꯅꯕ ꯍꯣꯠꯅꯕꯒꯤ ꯁꯔꯨꯛ ꯑꯃꯅꯤ ꯍꯥꯏꯅ ꯂꯧꯏ ꯍꯥꯏꯔꯤ꯫ ꯀꯃꯤꯇꯤ ꯑꯁꯤꯒꯤ ꯆꯦꯔꯣꯜ ꯑꯗꯨꯅ ꯃꯈꯥ ꯇꯥꯅ ꯍꯥꯏ, ꯅꯍꯥꯟꯒꯤ ꯊꯧꯗꯣꯛ ꯑꯗꯨ ꯑꯌꯨꯛ ꯄꯨꯡ 10ꯗꯒꯤ ꯅꯨꯡꯊꯤꯜ ꯄꯨꯡ 2 ꯐꯥꯎꯕ ꯆꯠꯊꯔꯕ ꯃꯇꯨꯡ, ꯅꯨꯡꯊꯤꯜ ꯄꯨꯡ 4ꯒ ꯃꯤꯅꯤꯠ 50ꯔꯣꯝ ꯇꯥꯕꯗ ꯑꯃꯨꯛ ꯍꯟꯅ ꯍꯧꯔꯛꯈꯤ꯫ ꯃꯗꯨꯗ ꯚꯤꯂꯦꯖ ꯚꯣꯂꯨꯟꯇꯤꯌꯔꯁꯤꯡꯅ ꯊꯧꯅꯥ ꯐꯅ ꯃꯥꯌꯣꯛꯅꯈꯤ꯫ ꯇꯣꯉꯥꯟꯕ ꯊꯧꯗꯣꯛ ꯑꯃ ꯑꯣꯏꯅ ꯅꯨꯃꯤꯗꯥꯡꯋꯥꯏꯔꯝ ꯄꯨꯡ 5ꯒ ꯃꯤꯅꯤꯠ 45ꯔꯣꯝ ꯇꯥꯕꯗ ꯊꯋꯥꯏ ꯇꯥꯡꯈꯨꯜ ꯚꯤꯂꯦꯖꯇꯒꯤ ꯁꯪꯀꯥꯏ ꯑꯃꯁꯨꯡ ꯖꯥꯂꯦꯟꯕꯨꯡ ꯚꯤꯂꯦꯖ ꯇꯝꯅ ꯅꯣꯡꯃꯩ ꯀꯌꯥ ꯀꯥꯞꯂꯛꯈꯤ꯫ ꯊꯧꯗꯣꯛ ꯑꯗꯨ NSCN-IM ꯅꯠꯇ꯭ꯔꯒ EFꯅ ꯆꯠꯊꯕ ꯑꯣꯏꯔꯒꯅꯤ ꯍꯥꯏꯕꯒꯤ ꯊꯥꯖꯕ ꯂꯩ ꯍꯥꯏꯔꯤ꯫ ꯅꯥꯀꯜ ꯑꯃꯔꯣꯝꯗ, ꯏꯟꯗꯣ ꯃ꯭ꯌꯥꯟꯃꯥꯔ ꯕꯣꯔꯗꯔꯒꯤ ꯃꯅꯤꯄꯨꯔꯗ ꯃꯊꯧ ꯇꯧꯔꯤꯕ ꯏꯟꯗꯤꯌꯟ ꯄꯦꯔꯥꯃꯤꯂꯤꯇꯔꯤ ꯐꯣꯔꯁꯦꯁꯁꯤꯡꯅ ꯀꯨꯀꯤ ꯃꯤꯂꯤꯇꯦꯟꯠ ꯒ꯭ꯔꯨꯞꯁꯤꯡꯗ ꯌꯨꯅꯤꯐꯣꯔꯝ ꯁꯄ꯭ꯂꯥꯏ ꯇꯧꯏ ꯍꯥꯏꯕꯒꯤ ꯃꯔꯥꯜ ꯁꯤꯔꯛꯄꯒ ꯂꯣꯏꯅꯅ ꯍꯤꯔꯝ ꯑꯁꯤꯗ ꯒꯚꯔꯟꯃꯦꯟꯠꯅ ꯀꯨꯞꯅ ꯊꯤꯖꯤꯟꯒꯗꯕꯅꯤ ꯍꯥꯏꯅ Voice of the Naga Youth ꯒꯅꯨꯏꯊꯨꯠ ꯈꯣꯟꯅ ꯗꯤꯃꯥꯟ ꯇꯧꯈꯤꯕ ꯂꯩꯈ꯭ꯔꯕꯅꯤ꯫ ꯄꯨꯂꯤꯁ ꯄꯥꯔꯁꯅꯦꯜ ꯃꯉꯥ ꯁꯁꯄꯦꯟ ꯇꯧꯈ꯭ꯔꯦ ꯍꯥꯏꯔꯤ꯫ ꯋꯦꯁ ꯕꯦꯡꯒꯥꯜꯗ ꯄꯥꯡꯊꯣꯛꯈꯤꯕ ꯑꯍꯥꯟꯕ ꯇꯥꯡꯀꯛꯀꯤ ꯃꯤꯈꯜꯗ ꯅꯤꯌꯝ ꯂꯥꯟꯕ ꯑꯃꯗꯤ ꯃꯤꯆꯪ ꯃꯤꯈꯥꯏ ꯅꯥꯏꯕ ꯊꯧꯑꯣꯡ ꯀꯌꯥ ꯆꯠꯊꯈꯤ ꯍꯥꯏꯕꯒꯤ ꯃꯔꯥꯜꯗ ꯋꯦꯁ ꯕꯦꯡꯒꯥꯜꯒꯤ ꯄꯨꯂꯤꯁ ꯑꯣꯐꯤꯁꯥꯔ ꯃꯉꯥ ꯏꯂꯦꯛꯁꯟ ꯀꯃꯤꯁꯟ ꯑꯣꯐ ꯏꯟꯗꯤꯌꯥꯅ ꯁꯁꯄꯦꯟ ꯇꯧꯈ꯭ꯔꯦ꯫ ECIꯅ ꯊꯣꯛꯈꯤꯕ ꯁꯁꯄꯦꯟꯁꯟ ꯑꯣꯔꯗꯔ ꯑꯗꯨꯒꯤ ꯃꯇꯨꯡ ꯏꯟꯅ ꯍꯥꯏꯔꯤꯕ ꯃꯔꯥꯜ ꯂꯩꯔꯕ ꯄꯨꯂꯤꯁ ꯑꯣꯐꯤꯁꯥꯔꯁꯤꯡ ꯑꯗꯨꯒꯤ ꯃꯊꯛꯇ ꯗꯤꯁꯤꯄ꯭ꯂꯤꯅꯔꯤ ꯄ꯭ꯔꯣꯁꯤꯗꯤꯡ ꯂꯧꯈꯠꯅꯕꯁꯨ ꯋꯦꯁ ꯕꯦꯡꯒꯥꯜꯒꯤ ꯆꯤꯐ ꯁꯦꯀ꯭ꯔꯦꯇꯔꯤꯗ ꯈꯪꯍꯟꯈ꯭ꯔꯦ ꯍꯥꯏꯔꯤ꯫ ꯃ꯭ꯌꯥꯟꯃꯥꯔ ꯖꯨꯟꯇꯥꯅ ꯇꯥꯎꯟꯁꯤꯞ 60 ꯍꯦꯟꯕꯗ ꯁ꯭ꯇꯦꯠ ꯑꯣꯐ ꯏꯃꯔꯖꯦꯟꯁꯤ ꯂꯥꯎꯊꯣꯛꯈ꯭ꯔꯦ ꯍꯥꯏꯔꯤ꯫ ꯍꯟꯗꯛꯇ ꯃ꯭ꯌꯥꯟꯃꯥꯔꯒꯤ ꯄ꯭ꯔꯁꯤꯗꯦꯟꯠ ꯑꯣꯏꯅ ꯈꯟꯈ꯭ꯔꯕ ꯃꯤꯟ ꯑꯣꯡ ꯂꯥꯌꯦꯡꯒꯤ ꯃꯈꯥꯗ ꯂꯩꯕ ꯃꯤꯂꯤꯇꯔꯤ ꯖꯨꯟꯇꯥꯅ ꯂꯩꯕꯥꯛ ꯑꯗꯨꯒꯤ ꯇꯥꯎꯟꯁꯤꯞ 60 ꯍꯦꯟꯕꯗ ꯅꯨꯃꯤꯠ 90ꯅꯤꯒꯤ ꯁ꯭ꯇꯦꯠ ꯑꯣꯐ ꯏꯃꯔꯖꯦꯟꯁꯤ ꯂꯥꯎꯊꯣꯛꯈ꯭ꯔꯦ꯫ ꯏꯃꯔꯖꯦꯟꯁꯤ ꯂꯥꯎꯊꯣꯛꯈꯤꯕ ꯑꯗꯨ ꯇꯥꯎꯟꯁꯤꯞꯁꯤꯡ ꯑꯁꯤꯗ ꯊꯥ ꯑꯁꯤꯒꯤ 23ꯗꯒꯤ ꯆꯠꯅꯕ ꯍꯧꯈ꯭ꯔꯦ꯫ ꯃꯤꯂꯤꯇꯔꯤ ꯖꯨꯟꯇꯥꯅ ꯏꯃꯔꯖꯦꯟꯁꯤ ꯂꯥꯎꯊꯣꯛꯈ꯭ꯔꯕ ꯇꯥꯎꯟꯁꯤꯞꯁꯤꯡꯒꯤ ꯃꯅꯨꯡꯗ ꯑꯔꯥꯀꯥꯟ ꯑꯥꯔꯃꯤꯅ ꯈꯨꯗꯨꯝ ꯆꯟꯁꯤꯟꯗꯨꯅ ꯊꯝꯂꯤꯕ ꯃꯐꯝ ꯀꯌꯥꯁꯨ ꯌꯥꯎꯔꯤ꯫ ꯔꯥꯈꯥꯏꯟ ꯔꯤꯖꯟꯗ ꯂꯩꯕ ꯇꯥꯎꯟꯁꯤꯞ 14 ꯑꯃꯁꯨꯡ ꯆꯤꯟ ꯁ꯭ꯇꯦꯠꯀꯤ ꯄꯥꯂꯦꯠꯋꯥꯗꯁꯨ ꯑꯔꯥꯀꯥꯟ ꯑꯥꯔꯃꯤꯅ ꯈꯨꯗꯨꯝ ꯆꯟꯁꯤꯟꯗꯨꯅ ꯃꯤꯂꯤꯇꯔꯤ ꯖꯨꯟꯇꯥꯒꯤ ꯃꯊꯛꯇ ꯂꯥꯟꯗꯥ ꯆꯠꯊꯗꯨꯅ ꯂꯩꯕꯥꯛꯀꯤ ꯏꯪ ꯇꯞꯄ ꯊꯨꯒꯥꯏꯗꯨꯅ ꯂꯥꯛꯈꯤꯕꯅꯤ ꯍꯥꯏꯔꯤ꯫ ꯂꯩꯉꯥꯛꯅ ꯀꯟꯁꯇꯤꯇ꯭ꯌꯨꯁꯟꯒꯤ ꯑꯥꯔꯇꯤꯀꯜ 412 ꯀ꯭ꯂꯣꯖ Aꯒꯤ ꯃꯈꯥꯗ ꯃꯤꯍꯥꯠ ꯃꯤꯄꯨꯟ ꯇꯧꯕ ꯊꯤꯡꯅꯕ ꯍꯣꯠꯅꯕ ꯑꯃꯁꯨꯡ ꯇꯥꯎꯟꯁꯤꯞꯁꯤꯡ ꯑꯗꯨꯗ ꯏꯪ ꯇꯞꯄ ꯑꯃꯗꯤ ꯇꯪꯗꯨ ꯂꯩꯇꯥꯕ ꯍꯟꯖꯤꯜꯂꯛꯅꯕ ꯊꯧꯔꯥꯡꯁꯤꯡ ꯄꯥꯏꯈꯠꯇꯨꯅ ꯂꯥꯛꯂꯤ꯫ ꯂꯩꯉꯥꯛꯅ ꯄꯥꯏꯈꯠꯂꯤꯕ ꯊꯧꯔꯥꯡꯁꯤꯡ ꯑꯁꯤꯒꯤ ꯃꯥꯌꯣꯛꯇ ꯑꯔꯀꯥꯟ ꯑꯥꯔꯃꯤꯅ ꯔꯈꯥꯏꯟ ꯁ꯭ꯇꯦꯠꯇ ꯂꯩꯔꯤꯕ ꯇꯥꯎꯟꯁꯤꯞ ꯀꯌꯥ ꯈꯨꯗꯨꯝ ꯆꯟꯁꯤꯟꯗꯨꯅ ꯂꯩꯔꯤꯕꯅꯤ꯫ AAꯅ ꯈꯨꯗꯨꯝ ꯆꯟꯁꯤꯟꯗꯨꯅ ꯂꯩꯔꯤꯕ ꯃꯐꯝ ꯑꯁꯤ ꯃꯤꯂꯤꯇꯔꯤ ꯖꯨꯟꯇꯥꯅ ꯑꯃꯨꯛ ꯍꯟꯅ ꯂꯧꯁꯤꯟꯅꯕ ꯍꯣꯠꯅꯔꯤꯕ ꯑꯁꯤ ꯑꯆꯧꯕ ꯁꯤꯡꯅꯕ ꯑꯃꯁꯨ ꯑꯣꯏꯔꯤ꯫ ꯃꯤꯂꯤꯇꯔꯤ ꯖꯨꯟꯇꯥꯅ ꯉꯝꯈꯩꯗ ꯂꯩꯔꯤꯕ ꯃꯔꯨꯑꯣꯏꯕ ꯃꯐꯝꯁꯤꯡꯗꯁꯨ ꯏꯪ ꯇꯞꯄ ꯍꯟꯖꯤꯜꯂꯛꯅꯕꯒꯤ ꯊꯧꯔꯥꯡꯗ ꯔꯦꯕꯦꯜ ꯒ꯭ꯔꯨꯞꯁꯤꯡꯒꯤ ꯃꯊꯛꯇ ꯂꯥꯟꯗꯥꯗꯨꯅ ꯂꯥꯛꯈꯤꯕꯅꯤ ꯍꯥꯏꯔꯤ꯫ BJPꯗ ꯌꯥꯎꯈꯤꯕꯗꯒꯤ ꯈꯣꯏꯁꯥꯎꯅꯔꯕ ꯖꯦꯟ ꯖꯤꯁꯤꯡꯅ ꯔꯥꯘꯕ ꯆꯗꯥꯒꯤ ꯁꯣꯁꯤꯌꯦꯜ ꯃꯤꯗꯤꯌꯥꯗꯒꯤ ꯑꯟꯐꯣꯂꯣ ꯇꯧꯈ꯭ꯔꯦ, ꯐꯣꯂꯣꯋꯔ ꯃꯤꯂꯤꯌꯟ 1ꯔꯣꯝ ꯍꯟꯊꯔꯛꯈ꯭ꯔꯦ ꯍꯥꯏꯔꯤ꯫ ꯅꯍꯥꯁꯤꯡꯅ ꯊꯦꯡꯅꯔꯤꯕ ꯏꯁꯨꯁꯤꯡ ꯄꯨꯊꯣꯛꯇꯨꯅ ꯋꯥ ꯉꯥꯡꯕ ꯅꯍꯥꯁꯤꯡꯒꯤ ꯂꯨꯆꯤꯡꯕ ꯑꯃꯅꯤ ꯍꯥꯏꯅ ꯂꯧꯅꯔꯝꯕ MP ꯔꯥꯘꯕ ꯆꯗꯥꯅ ꯅꯍꯥꯟ AAPꯒꯤ MP ꯇꯔꯨꯛꯀ ꯂꯣꯏꯅꯅ BJPꯗ ꯌꯥꯎꯈꯤꯕꯗꯒꯤ ꯂꯩꯕꯥꯛ ꯑꯁꯤꯒꯤ ꯄ꯭ꯔꯥꯏꯝ ꯃꯤꯅꯤꯁꯇꯔ ꯐꯥꯎꯕ ꯑꯣꯏꯔꯛꯄ ꯌꯥꯏ ꯍꯥꯏꯕꯒꯤ ꯔꯥꯘꯕ ꯆꯗꯥꯗ ꯊꯥꯖꯕ ꯊꯝꯅꯔꯝꯕ ꯅꯍꯥ ꯑꯣꯏꯔꯤꯕ ꯖꯦꯟ ꯖꯤꯁꯤꯡꯅ ꯃꯍꯥꯛꯅ BJPꯗ ꯌꯥꯎꯈꯤꯕꯕꯨ ꯌꯥꯅꯤꯡꯗꯕ ꯐꯣꯡꯗꯣꯛꯇꯨꯅ ꯔꯥꯘꯕ ꯆꯗꯥꯒꯤ ꯁꯣꯁꯤꯌꯦꯜ ꯃꯤꯗꯤꯌꯥ ꯄꯦꯖꯁꯤꯡꯗꯒꯤ ꯄꯥꯛꯇꯛꯅꯅ ꯑꯟꯐꯣꯂꯣ ꯇꯧꯈꯤꯕꯒ ꯂꯣꯏꯅꯅ ꯃꯍꯥꯛꯀꯤ ꯐꯣꯂꯣꯋꯔ ꯃꯤꯂꯤꯌꯟ 1ꯔꯣꯝ ꯍꯟꯊꯔꯛꯈ꯭ꯔꯦ꯫ ꯗꯤꯖꯤꯇꯦꯜꯒꯤ ꯆꯍꯤꯆꯥ ꯑꯁꯤꯗꯗꯤ ꯃꯤꯑꯣꯏ ꯑꯃꯒꯤ ꯅꯠꯇ꯭ꯔꯒ ꯂꯨꯆꯤꯡꯕ ꯑꯃꯒꯤ ꯄꯣꯄꯨꯂꯔꯤꯇꯤ ꯑꯁꯤ ꯁꯣꯁꯤꯌꯦꯜ ꯃꯤꯗꯤꯌꯥꯗ ꯐꯣꯂꯣꯋꯔ ꯀꯌꯥ ꯌꯥꯝꯅ ꯂꯩꯕꯒꯦ ꯍꯥꯏꯕꯗꯨꯗ ꯈꯪꯅꯔꯤꯕꯅꯤ꯫ BJPꯗ ꯌꯥꯎꯈ꯭ꯔꯕ ꯃꯇꯨꯡ ꯄꯨꯡ 24ꯒꯤ ꯃꯅꯨꯡꯗ ꯏꯟꯁꯇꯥꯒ꯭ꯔꯥꯝꯗ ꯔꯥꯘꯕ ꯆꯗꯥꯒꯤ ꯐꯣꯂꯣꯋꯔ ꯃꯤꯂꯤꯌꯟ 14.6 ꯔꯣꯝꯗꯒꯤ ꯃꯤꯂꯤꯌꯟ 13.5ꯇ ꯍꯟꯊꯔꯛꯄ ꯎꯈꯤ꯫ ꯄꯣꯂꯤꯇꯤꯀꯦꯜ ꯀꯃꯦꯟꯇꯦꯇꯔꯁꯤꯡꯅ ꯐꯣꯡꯗꯣꯛꯈꯤꯕꯗ ꯔꯥꯘꯕ ꯆꯗꯥꯕꯨ ꯌꯥꯅꯤꯡꯗꯕ ꯐꯣꯡꯗꯣꯛꯅꯔꯛꯂꯤꯕ ꯃꯤꯑꯣꯏꯁꯤꯡ ꯑꯁꯤ ꯑꯌꯥꯝꯕꯅ ꯅꯍꯥ ꯑꯣꯏꯔꯤꯕ ꯖꯦꯟ ꯖꯤꯁꯤꯡꯅꯤ꯫ ꯖꯦꯟ ꯖꯤꯁꯤꯡꯅ ꯔꯥꯘꯕ ꯆꯗꯥꯕꯨ ꯌꯥꯅꯤꯡꯗꯕ ꯐꯣꯡꯗꯣꯔꯛꯂꯤꯕꯁꯤ ꯍꯧꯖꯤꯛ ꯂꯩꯔꯤꯕ BJPꯒꯤ ꯂꯩꯉꯥꯛ ꯑꯁꯤꯗ ꯌꯥꯎꯈꯤꯕꯅ ꯅꯍꯥꯁꯤꯡꯒꯤ ꯑꯣꯏꯕ ꯏꯁꯨꯁꯤꯡ ꯃꯈꯥ ꯇꯥꯅ ꯄꯨꯊꯣꯔꯛꯀꯅꯤ ꯍꯥꯏꯕꯒꯤ ꯊꯥꯖꯕ ꯂꯩꯔꯛꯇꯕꯒ ꯂꯣꯏꯅꯅ ꯖꯦꯟ ꯖꯤꯁꯤꯡꯅ ꯏꯟꯗꯤꯌꯥꯒꯤ BJPꯅ ꯂꯨꯆꯤꯡꯕ ꯂꯩꯉꯥꯛ ꯑꯁꯤ ꯅꯍꯥꯁꯤꯡꯗ ꯅꯤꯡꯈꯥ ꯇꯝꯕ ꯄꯤꯗꯕ ꯑꯃꯁꯨꯡ ꯅꯍꯥꯁꯤꯡꯒꯤ ꯈꯨꯗꯣꯡꯆꯥꯅꯕꯒꯤ ꯈꯟꯗꯕ ꯂꯩꯉꯥꯛꯅꯤ ꯍꯥꯏꯅ ꯈꯟꯅꯕꯗꯒꯤꯅꯤ ꯍꯥꯏꯔꯤ꯫ ꯕꯪꯒ꯭ꯂꯥꯗꯦꯁꯇ ꯃꯤꯂꯤꯇꯦꯟꯠ ꯑꯦꯇꯦꯛꯁꯤꯡ ꯆꯠꯊꯔꯛꯄ ꯌꯥꯏ ꯍꯥꯏꯅ ꯑꯦꯂꯔꯠ ꯂꯥꯎꯊꯣꯛꯈ꯭ꯔꯦ ꯍꯥꯏꯔꯤ꯫ ꯕꯪꯒ꯭ꯂꯥꯗꯦꯁꯇ ꯄꯥꯔꯂꯤꯌꯥꯃꯦꯟꯠ ꯀꯝꯄ꯭ꯂꯦꯛꯁ ꯌꯥꯎꯅ ꯃꯔꯨꯑꯣꯏꯕ ꯏꯟꯁꯇꯣꯂꯦꯁꯟꯁꯤꯡꯗ ꯃꯤꯂꯤꯇꯦꯟꯠ ꯑꯦꯇꯦꯛꯁꯤꯡ ꯆꯠꯊꯔꯛꯄ ꯌꯥꯏ ꯍꯥꯏꯗꯨꯅ ꯕꯪꯒ꯭ꯂꯥꯗꯦꯁ ꯄꯨꯂꯤꯁꯅ ꯂꯩꯕꯥꯛꯀꯤ ꯃꯐꯝ ꯄꯨꯝꯕꯗ ꯁꯦꯀ꯭ꯌꯨꯔꯤꯇꯤ ꯑꯦꯂꯔꯠ ꯂꯥꯎꯊꯣꯛꯈ꯭ꯔꯦ ꯍꯥꯏꯅ ꯑꯣꯐꯤꯁꯤꯌꯦꯜꯁꯤꯡ ꯑꯃꯁꯨꯡ ꯃꯦꯗꯤꯌꯥ ꯔꯤꯄꯣꯔꯠꯁꯤꯡꯅ ꯊꯥꯡꯖ ꯅꯨꯃꯤꯠꯇ ꯐꯣꯡꯈ꯭ꯔꯦ꯫ ꯏꯟꯇꯦꯂꯤꯖꯦꯟꯁꯀꯤ ꯔꯤꯄꯣꯔꯠꯁꯤꯡꯗ ꯌꯨꯝꯐꯝ ꯑꯣꯏꯔꯒ ꯑꯦꯂꯔꯠ ꯏꯁꯨ ꯇꯧꯔꯦ ꯍꯥꯏꯅ ꯄꯨꯂꯤꯁ ꯍꯦꯗꯀ꯭ꯋꯥꯔꯇꯔꯁꯀꯤ ꯑꯣꯐꯤꯁꯤꯌꯦꯜ ꯑꯃꯅ ꯐꯣꯡꯗꯣꯛꯈꯤ꯫ ꯑꯦꯂꯔꯠ ꯑꯗꯨ ꯑꯔꯖꯦꯟꯠ ꯑꯃꯁꯨꯡ ꯀꯟꯐꯤꯗꯦꯟꯁꯤꯌꯦꯜꯅꯤ ꯍꯥꯏꯅ ꯃꯁꯛ ꯇꯥꯛꯊꯣꯛꯇꯕ ꯑꯣꯐꯤꯁꯤꯌꯦꯜ ꯑꯗꯨꯅ ꯐꯣꯡꯗꯣꯛꯈꯤ ꯍꯥꯏꯔꯤ꯫